ꯍꯨꯃꯥꯡꯅ ꯕꯪ ꯕꯪ ꯁꯨꯔꯦ꯫ ꯍꯣꯏ꯫ ꯃꯥꯏ ꯃꯅꯥꯛꯇ ꯂꯦꯞꯅꯤꯡꯉꯦꯕ ꯑꯩꯗꯤ꯫ ꯍꯦꯔꯣ ꯍꯦꯔꯣꯅꯤꯁꯨ ꯂꯩꯔꯦ꯫ ꯀꯩꯒꯤꯅꯣ ꯇꯧꯔꯤꯕꯁꯦ꯫ ꯁꯅꯔꯦꯝꯕꯤ꯫ ꯁꯥꯏꯁꯦ꯫ ꯑꯁꯤꯁꯨ ꯃꯥ ꯃꯈꯣꯡ ꯈ꯭ꯋꯥꯡ ꯊꯣꯜꯂꯤꯕꯅꯦꯕꯀꯣ꯫ ꯁꯥꯏ꯫ ꯃꯥꯅ ꯍꯟꯖꯔꯕ꯭ꯔꯥ? ꯌꯥꯝ ꯉꯥꯎꯁꯤꯟꯅꯕꯅꯤ, ꯃꯆꯤꯟ ꯌꯥꯝ ꯀꯟꯕꯅꯤ ꯃꯁꯤ ꯍꯤꯔꯣꯅꯤꯁꯤ꯫ ꯃꯃꯥꯅ ꯍꯥꯏꯕ ꯂꯧꯗꯦ꯫ ꯌꯥꯝꯅ ꯏꯟꯗꯕ ꯑꯉꯥꯡꯅꯤ, ꯐꯨꯒꯗꯕꯅꯤ꯫ ꯄꯥꯝꯖꯕ ꯃꯆꯥꯗ ꯆꯠꯇꯅ꯫ ꯌꯥꯕ꯭ꯔꯣ? ꯅꯪ ꯈꯖꯥꯏꯗꯣ ꯊꯥꯎꯔꯣ? ꯀꯤꯗ꯭ꯔꯣ ꯁꯤꯕꯣ? ꯃꯆꯤꯟꯅ ꯃꯆꯤꯟ ꯀꯜꯂꯤꯕ꯫ ꯀꯨꯀꯤ ꯑꯃꯅꯤꯀꯣ꯫ ꯃꯄꯥꯟ ꯂꯝꯗ ꯂꯩꯈꯤꯕꯗꯒꯤꯅꯦ, ꯃꯆꯤꯟꯅ ꯃꯆꯤꯟ ꯀꯜꯂꯝꯃꯤꯕ꯫ ꯄꯨꯛꯅꯤꯡꯒꯁꯦ ꯏꯅꯧ ꯅꯧꯔꯛꯏꯗ꯫ ꯑꯁꯤꯒꯤ ꯏꯁꯩꯕꯨ ꯉꯪꯅꯤꯡꯉꯦ꯫ ꯂꯥ, ꯂꯥ, ꯂꯥ꯫ ꯑꯩ ꯏꯁꯩꯁꯤꯕꯨ ꯃꯤꯅꯒ ꯇꯥꯔꯝꯃꯗꯤ ꯑꯣꯟꯊꯣꯛꯅ ꯏꯀꯥꯏꯖꯩꯗ꯫ ꯍꯥꯏ ꯃꯌꯥꯝ, ꯉꯁꯤꯗꯣ ꯔꯦꯗꯤꯑꯣ ꯗꯥꯏꯃꯟꯗꯁꯨ ꯑꯩꯈꯣꯏꯈꯩꯗꯣ ꯂꯤꯂꯥ ꯑꯃꯈꯛ ꯅꯝꯗꯣꯏꯅꯦꯕꯀꯣ꯫ ꯑꯗ ꯑꯣꯖꯥꯈꯩꯁꯨ ꯄꯨꯂꯞ ꯎꯠꯂꯛꯀꯦ꯫ ꯑꯗꯨꯒ ꯉꯁꯤ ꯑꯩꯈꯣꯏ ꯄꯥꯕꯨꯡ, ꯑꯣꯖꯥꯒꯁꯨ ꯑꯩꯒ ꯄꯥꯗꯣꯏꯅꯦ꯫ ꯑꯗꯨꯒ ꯃꯤꯡ ꯄꯜꯂꯣ꯫ ꯃꯃꯥ, ꯃꯃꯥ꯫ ꯍꯥꯎ, ꯍꯥꯏ꯫ ꯑꯩ ꯃꯃꯥꯁꯨ ꯂꯩꯔꯦ꯫ ꯃꯃꯥ꯫ ꯍꯥꯏ꯫ ꯑꯗꯨꯒ ꯑꯣꯖꯥꯅ ꯏꯕꯤꯕ ꯑꯣꯏꯗꯣꯏꯅꯦꯕ, ꯔꯥꯏꯇꯔ, ꯗꯥꯏꯔꯦꯛꯁꯟꯁꯨ ꯃꯥ ꯄꯤꯗꯣꯏꯅꯤ꯫ ꯄꯥꯕꯣ꯫ ꯃꯌꯥꯝ, ꯍꯥꯏ꯫ ꯑꯣꯖꯥꯒꯤ ꯃꯤꯡꯅ ꯏꯕꯣꯇꯣꯝꯕꯤ꯫ ꯑꯗꯨꯒ ꯑꯩꯈꯣꯏ ꯍꯦꯔꯣ ꯀꯥꯏ ꯂꯩꯈ꯭ꯔꯦ? ꯍꯦꯔꯣꯅꯤꯒ ꯍꯦꯔꯣꯒ ꯁꯤꯗ ꯂꯩꯔꯦ꯫ ꯍꯥꯏ꯫ ꯍꯦꯔꯣꯅꯤ꯫ ꯍꯥꯏ꯫ ꯌꯥꯝ ꯅꯣꯏꯖꯔꯦ꯫ ꯌꯥꯝ ꯆꯥꯖꯗꯅ꯫ ꯍꯥꯏ, ꯑꯃꯨꯛꯁꯨ ꯍꯥꯏ, ꯑꯃꯨꯛꯁꯨ ꯍꯥꯏ꯫ ꯅꯨꯡꯉꯥꯏ ꯍꯥꯏꯔꯦ꯫ ꯏꯊꯟꯇꯅꯦ ꯇꯥꯆꯧ꯫ ꯃꯥꯗꯤ ꯊꯕꯛ ꯑꯃ ꯆꯠꯊꯣꯛꯈꯤ꯫ ꯀꯗꯥꯏ, ꯀꯗꯥꯏ? ꯅꯪ ꯑꯔꯤꯕ ꯁꯦꯝꯗꯨ ꯄꯤꯔꯛꯑꯣ꯫ ꯄꯤꯔꯛꯑꯣ, ꯄꯤꯔꯛꯑꯣ, ꯄꯤꯔꯛꯑꯣ꯫ ꯍꯣꯏ, ꯍꯣꯏ, ꯁꯦ, ꯁꯦ, ꯇꯥꯆꯧ꯫ ꯑꯗꯨꯒ ꯊꯥꯡꯗꯣ ꯐꯗꯤꯗꯨꯗ ꯑꯝꯇ ꯇꯩꯊꯣꯔꯛꯑꯣ, ꯍꯦꯛꯇ ꯈꯥꯏꯔꯒꯅꯦ꯫ ꯁꯦ, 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 ꯈꯥꯏꯔꯛꯑꯣ, ꯁꯦ, ꯅꯠꯇ꯭ꯔꯒ ꯁꯦ, ꯀꯩꯅꯣ ꯆꯥꯁꯤ꯫ ꯁꯥꯏꯍꯦ, ꯕꯣꯔꯥꯁꯤꯁꯨ ꯁꯥꯏꯍꯦ꯫ ꯊꯝꯃꯣ, ꯊꯝꯃꯣ, ꯊꯝꯃꯣ꯫ ꯊꯝꯃꯣ, ꯊꯝꯃꯣ꯫ ꯏꯃꯥ, ꯕꯣꯔꯥ ꯆꯥꯁꯦ꯫ ꯏꯃꯥ, ꯑꯉꯥꯡꯗꯁꯨ ꯊꯣꯛꯂꯛꯑꯦ꯫ ꯑꯗꯣ ꯑꯉꯥꯡꯁꯤꯡꯒꯤ ꯋꯥꯐꯝꯁꯤ ꯍꯧꯗꯣꯛꯁꯤꯔꯥ? ꯍꯣꯏ, ꯍꯧꯗꯣꯛꯁꯤ꯫ ꯑꯩꯗꯤ ꯉꯔꯥꯡ ꯑꯗꯨꯝ ꯍꯧꯗꯣꯛꯅꯤꯡꯉꯦ꯫ ꯏꯆꯥ ꯑꯣꯏꯔꯣ, ꯏꯆꯥ ꯑꯣꯏꯔꯣꯀꯣ꯫ ꯃꯥꯒꯤ ꯃꯥꯒꯤ ꯈꯪꯅ ꯆꯥꯟꯅꯕꯁꯨ ꯍꯦꯛ ꯂꯩꯗꯣ꯫ ꯑꯩꯁꯨ ꯇꯍꯥ ꯇꯍꯥ ꯍꯧꯗꯣꯛꯄꯁꯨ ꯅꯨꯡꯉꯥꯏꯇꯗꯅ ꯂꯩꯔꯝꯃꯤꯅꯦ ꯏꯕꯦꯝꯃ꯫ ꯁꯤ ꯆꯥꯎ ꯀꯩꯗꯧꯒꯦ? ꯑꯩ ꯁꯨꯝ ꯄꯨꯛ ꯆꯥ ꯂꯩ꯫ ꯍꯣꯏ, ꯑꯗꯨꯅꯤ ꯌꯥꯝꯅ ꯂꯨꯔꯤꯕꯁꯦ꯫ ꯍꯥꯏꯗ ꯍꯥꯏꯔꯨꯔꯒ ꯃꯈꯣꯏꯅ ꯊꯣꯛꯄ ꯑꯃ ꯇꯧꯈ꯭ꯔꯕ꯫ ꯃꯃꯥ ꯃꯄꯥ ꯑꯣꯏꯕ ꯑꯩꯈꯣꯏꯗꯅꯤ ꯋꯥꯍꯧꯒꯗꯧꯔꯤꯕꯁꯦ꯫ ꯊꯥꯕꯜ ꯆꯣꯡꯕꯒꯤ ꯃꯈꯣꯟ ꯇꯥꯕꯁꯦ꯫ ꯄꯥꯕꯨꯡꯗ ꯊꯣꯛꯈꯤꯕ ꯋꯥꯔꯤꯅꯤ꯫ ꯅꯨꯡꯁꯤꯈ꯭ꯔꯦꯗ꯫ ꯊꯥꯏꯅ ꯑꯩꯈꯣꯏꯅ ꯂꯩꯁꯥꯔꯤꯉꯩ ꯃꯇꯝꯒꯤ ꯋꯥꯔꯤꯗꯣ ꯅꯤꯡꯕꯨ ꯅꯤꯡꯁꯤꯡꯉꯛꯏ꯫ ꯄꯨꯛꯅꯤꯡꯒꯁꯤ ꯏꯅꯧ ꯅꯧꯔꯛꯏꯗ꯫ ꯑꯁꯤꯗꯤ ꯏꯁꯩꯕꯨ ꯉꯪꯅꯤꯡꯉꯦ꯫ ꯂꯥ, ꯂꯥ, ꯂꯥ꯫ ꯂꯤꯂꯥ ꯍꯧꯗꯣꯔꯦꯅ, ꯂꯤꯂꯥ ꯍꯧꯗꯣꯔꯦꯅ ꯇꯧꯋꯦ꯫ ꯂꯤꯂꯥ ꯍꯧꯗꯣꯔꯦꯅ ꯅꯝꯃꯤꯅꯦ꯫ ꯔꯦꯀꯣꯔꯗꯤꯡ ꯍꯧꯗꯣꯔꯦ꯫ ꯍꯧꯗꯣꯔꯦ, ꯍꯧꯗꯣꯔꯦ꯫ ꯐꯖꯅ ꯁꯨꯝ ꯇꯧꯔꯣ꯫ ꯀꯩ ꯍꯧꯗꯣꯔꯦ? ꯍꯧꯔꯒꯦ, ꯍꯧꯔꯒꯦ꯫ ꯍꯧꯔꯒꯦ꯫ ꯑꯣꯖꯥꯅ ꯁꯣꯏꯗ ꯉꯥꯝꯗꯕ꯫ ꯄꯥꯕꯨꯡ꯫ ꯂꯝꯕꯥꯜ, ꯅꯪꯁꯨ ꯌꯧꯔꯛꯑꯝꯃꯦ? ꯍꯣꯏ꯫ ꯁꯅꯥꯔꯩ, ꯆꯥꯒ ꯕꯣꯔꯥꯒꯗꯣ꯫ ꯑꯣꯀꯦ, ꯑꯣꯀꯦ, ꯇꯥꯔꯦ꯫ ꯍꯔꯦ, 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 ꯍꯔꯦ ꯀ꯭ꯔꯤꯁꯅ, ꯍꯔꯦ ꯀ꯭ꯔꯤꯁꯅ꯫ ꯍꯨꯃꯥꯡꯅ ꯕꯪ ꯕꯪ ꯆꯨꯔꯦ꯫ ꯍꯣꯏ꯫ ꯃꯉꯣꯟꯗ ꯅꯨꯡꯉꯥꯏꯅ ꯁꯥꯟꯅꯁꯤꯀꯣ꯫ ꯍꯣꯏ, ꯍꯣꯏ꯫ ꯏꯍꯦ, ꯆꯤꯅꯤꯁꯤꯁꯨ ꯌꯥꯝꯃꯝꯗꯔꯦꯅꯦꯍꯦ꯫ ꯍꯣꯔꯦꯟ ꯉꯥꯏꯍꯥꯛ ꯂꯩꯔꯒ ꯂꯧꯔꯨꯔꯕ ꯍꯥꯏꯕꯗꯨꯅꯤ꯫ ꯉꯁꯤꯒꯤ ꯃꯔꯨꯞꯇꯣ ꯑꯩꯉꯣꯟꯗ ꯐꯥꯎꯕꯤꯔꯗꯤ ꯑꯣꯟꯊꯣꯛꯅ ꯅꯨꯡꯉꯥꯏꯖꯈ꯭ꯔꯅꯤꯗ꯫ ꯍꯣꯇꯦꯜ ꯃꯆꯥ ꯑꯃ ꯐꯝꯃꯤꯕꯁꯦ ꯁꯦꯜ ꯑꯃꯠꯇ ꯌꯥꯎꯗꯅ ꯊꯕꯛ ꯑꯃꯠꯇ ꯇꯧꯕ ꯌꯥꯗꯦꯁꯦ꯫ ꯁꯅꯥꯔꯩ! ꯑꯣ, ꯁꯅꯥꯔꯩ! ꯏꯅꯦ! ꯍꯩ, ꯃꯔꯨꯞꯇꯣ ꯅꯪꯉꯣꯟꯗ ꯐꯥꯎꯔꯦꯗꯅ ꯑꯩꯅ ꯂꯥꯛꯄꯗ ꯂꯝꯕꯤꯗ ꯃꯌꯥꯝꯅ ꯉꯥꯡꯅꯍꯧꯏꯅꯦ, ꯏꯕꯦꯝꯃ꯫ ꯍꯥ? ꯀꯔꯤ ꯍꯥꯏꯕ, ꯏꯅꯦ? ꯑꯣꯟꯊꯣꯛꯅ ꯅꯨꯡꯉꯥꯏꯖꯔꯦꯗ꯫ ꯑꯩꯁꯨ ꯍꯧꯖꯤꯛꯇ ꯁꯣꯜꯂꯝꯃꯤꯕꯅꯦ꯫ ꯑꯣ꯫ ꯑꯗꯣ ꯆꯥꯁꯤꯕꯨ ꯇꯥ ꯆꯥꯎꯕ ꯉꯥꯏꯍꯥꯛꯇꯪ ꯉꯥꯏꯈꯤꯗ꯭ꯔꯣ? ꯃꯥ ꯉꯥꯏꯍꯥꯛ ꯉꯥꯏꯈꯤꯒꯦ꯫ ꯇꯥ ꯆꯥꯎꯕꯁꯦ ꯌꯥꯝ ꯅꯨꯡꯁꯤꯅꯦꯍꯦ꯫ ꯏꯅꯦ, ꯍꯥꯏꯔꯤꯁꯤꯕꯨ? ꯏꯕꯦꯝꯃ, ꯅꯪꯅꯗꯤ ꯉꯛꯀꯅꯤ꯫ ꯇꯥ ꯆꯥꯎꯕꯒ ꯑꯩꯒꯁꯦ ꯄꯥꯈꯪ ꯂꯩꯁꯥꯕꯤ ꯑꯣꯏꯔꯤꯉꯩꯗ ꯑꯩꯈꯣꯏ ꯑꯅꯤ ꯆꯍꯤ 5 ꯆꯨꯞꯅ ꯅꯨꯡꯁꯤꯅꯔꯛꯏ꯫ ꯑꯩꯈꯣꯏꯒꯤ ꯑꯍꯜ ꯂꯃꯟꯁꯤꯡꯅ ꯑꯩꯕꯨ ꯏꯁꯥꯅ ꯌꯥꯗ ꯌꯥꯗ ꯅꯪ ꯃꯥꯝ ꯑꯁꯤꯗ ꯂꯨꯍꯣꯡꯂꯛꯈꯤꯕꯅꯤ꯫ ꯑꯣ꯫ ꯃꯗꯨꯗꯒꯤ ꯑꯃꯨꯛꯇꯪ ꯃꯗꯨꯗꯒꯤ ꯃꯥ ꯑꯩ ꯅꯤꯡꯕ ꯀꯥꯏꯈꯤ꯫ ꯈꯔ ꯂꯩꯔꯒ ꯅꯪ ꯃꯥꯝꯃꯁꯨ ꯁꯦꯟꯇ꯭ꯔꯦꯜ ꯑꯥꯔꯃꯤ ꯑꯣꯐꯤꯁꯥꯔꯅꯤ, ꯀꯥꯁꯃꯤꯔꯗ ꯀꯥꯞꯅꯕꯗ ꯂꯩꯈꯤꯗ꯭ꯔꯦ꯫ ꯑꯣ꯫ ꯑꯗꯨꯒ ꯇꯥ ꯆꯥꯎꯕꯒꯤ ꯏꯅꯝꯃꯁꯨ ꯀꯟꯕ ꯉꯝꯂꯔꯣꯏꯗꯕ ꯂꯥꯏꯅꯥ ꯑꯃꯅ ꯅꯥꯗꯨꯅ ꯑꯗꯨꯝ ꯂꯩꯈꯤꯗ꯭ꯔꯦ꯫ ꯑꯣ, ꯏꯅꯦꯒꯤ ꯋꯥꯔꯤꯁꯦ ꯌꯥꯝꯅ ꯅꯨꯡꯁꯤ꯫ ꯂꯦꯡꯍꯜ, ꯅꯪꯁꯨ ꯌꯧꯔꯛꯑꯝꯃꯦ? ꯍꯣꯏ꯫ ꯁꯅꯥꯔꯩ, ꯆꯥꯒ ꯕꯣꯔꯥꯒꯗꯣ ꯄꯤꯔꯛꯑꯣ꯫ ꯍꯣꯏ, ꯍꯣꯏ꯫ ꯑꯩꯈꯣꯏ ꯃꯅꯥꯛꯇꯁꯨ ꯍꯣꯇꯦꯜ ꯂꯩ꯫ ꯅꯪꯒꯤꯁꯤꯅ ꯈꯔ ꯈꯤꯠ ꯍꯥꯎꯏ ꯍꯥꯏꯗꯅ ꯁꯤ ꯇꯥꯅ ꯂꯥꯛꯏꯕꯅꯤ, ꯏꯕꯦꯝꯃ꯫ ꯇꯥ ꯆꯥꯎꯕ, ꯑꯩꯒꯤ ꯆꯥ ꯍꯥꯎꯕꯒꯤ ꯃꯔꯝꯁꯨ ꯈꯪꯉꯤꯗ, ꯈꯪꯉꯤꯗ꯫ ꯁꯦ, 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 ꯆꯥꯒ ꯕꯣꯔꯥꯒ ꯁꯣꯝꯗ ꯂꯩꯖꯔꯦ꯫ ꯍꯣꯏ꯫ ꯑꯗꯣ, ꯍꯣꯏ꯫ ꯏꯅꯦꯒ ꯇꯥ ꯆꯥꯎꯕꯒ ꯆꯥ ꯉꯥꯏꯍꯥꯛꯇꯪ ꯊꯛꯄꯤꯔꯝꯈꯣ꯫ ꯑꯩ ꯗꯨꯀꯥꯟꯗꯒꯤ ꯆꯤꯅꯤ ꯈꯤꯇ ꯂꯧꯖꯔꯨꯈꯤꯒꯦ꯫ ꯍꯣꯏ, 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 ꯂꯧꯔꯨꯔꯣ, ꯂꯧꯔꯨꯔꯣ꯫ ꯂꯦꯡꯍꯜ, ꯁꯅꯥꯔꯩꯅ ꯋꯥꯇꯥ ꯑꯃ ꯍꯥꯏꯔꯝꯂꯒ ꯅꯣꯛꯐꯦꯠ ꯅꯣꯛꯐꯦꯠꯀ ꯇꯧꯔꯒ ꯆꯠꯈꯤꯁꯤꯕꯨ ꯅꯪꯅ ꯀꯔꯤꯒ ꯍꯥꯏꯔꯨꯔꯒꯦ? ꯇꯥ ꯆꯥꯎꯕ, ꯀꯩꯁꯨ ꯅꯠꯇꯦꯗ꯫ ꯑꯩꯈꯣꯏ ꯑꯅꯤꯒꯤ ꯅꯍꯥꯟꯋꯥꯏꯒꯤ ꯋꯥꯔꯤꯁꯤꯡꯗꯣ ꯁꯨꯝ ꯁꯥꯔꯝꯕ꯫ ꯁꯤꯕꯨ ꯀꯔꯤ ꯀꯥꯏꯒꯦ? ꯀꯩꯁꯨ ꯀꯥꯏꯗꯦ꯫ ꯂꯥꯛꯄꯕꯨꯗꯤ 20,000 ꯑꯗꯨꯝ ꯂꯥꯛꯏ꯫ ꯑꯣ꯫ ꯑꯗꯨꯕꯨ ꯇꯥ ꯆꯥꯎꯕ, ꯅꯨꯄꯥ ꯌꯥꯎꯗꯅ ꯌꯨꯝ ꯄꯥꯟꯕꯁꯦ, ꯅꯨꯄꯥ ꯑꯃꯨꯛ ꯁꯥ, ꯅꯨꯄꯤ ꯑꯃꯨꯛ ꯁꯥ, ꯌꯥꯝ ꯋꯥꯏꯗ ꯇꯥ ꯆꯥꯎꯕ꯫ ꯑꯗꯨꯕꯨꯗꯤ ꯑꯩꯁꯨ ꯅꯨꯄꯤ ꯌꯥꯎꯗꯅ ꯌꯨꯝ ꯄꯥꯟꯕꯁꯦ, ꯅꯨꯄꯤꯒꯤ ꯊꯕꯛꯁꯨ ꯑꯩ, ꯅꯨꯄꯥꯒꯤ ꯊꯕꯛꯁꯨ ꯑꯩ꯫ ꯅꯪ ꯑꯩ ꯆꯞ ꯃꯥꯟꯅꯩ꯫ ꯑꯗꯣ ꯃꯁꯤꯅ ꯃꯁꯤ ꯑꯣꯏꯔꯦ꯫ ꯏꯆꯥꯅꯨꯄꯥꯒ ꯏꯆꯥꯅꯨꯄꯤꯒꯁꯨ ꯃꯍꯩ ꯃꯁꯤꯡ ꯇꯝꯕ ꯂꯣꯏꯔꯕꯅꯤꯅ ꯃꯈꯣꯏ ꯑꯅꯤ ꯍꯦꯛ ꯊꯣꯔꯛꯄꯒ ꯂꯨꯍꯣꯡꯕꯤꯔꯁꯤ꯫ ꯑꯗꯨꯃꯥꯏꯅ ꯇꯧꯔꯗꯤ ꯑꯩꯈꯣꯏ ꯑꯅꯤ ꯊꯨꯡꯅꯍꯧꯗ꯭ꯔꯕꯁꯨ ꯑꯩꯈꯣꯏ ꯑꯅꯤꯒꯤ ꯃꯔꯤꯗꯤ ꯇꯠꯅꯗ꯭ꯔꯦꯗꯅ꯫ ꯍꯥꯎꯈ꯭ꯔꯦ, ꯍꯥꯎꯈ꯭ꯔꯦ, ꯍꯥꯎꯈ꯭ꯔꯦ꯫ ꯁꯦ, ꯁꯦ, ꯅꯪꯒꯤ ꯀꯩꯅꯣꯗꯣ, ꯁꯦ, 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 ꯅꯪ ꯁꯦꯟꯗꯣ ꯁꯦ, ꯁꯦ, ꯂꯧꯁꯤꯜꯂꯣ, ꯁꯦ꯫ ꯌꯥꯔꯦ, ꯌꯥꯔꯦ, ꯇꯥ ꯆꯥꯎꯕ꯫ ꯉꯁꯤꯒꯤꯗꯤ ꯏꯅꯦ ꯂꯦꯝꯍꯟꯅ ꯃꯔꯨꯞ ꯐꯥꯎꯕꯒꯤ ꯄꯥꯎ ꯅꯨꯡꯉꯥꯏꯕ ꯄꯨꯕꯤꯔꯛꯄꯒꯤ ꯁꯦꯜ ꯂꯧꯖꯔꯔꯣꯏ꯫ ꯀꯔꯤ ꯍꯥꯏꯔꯤꯕ? ꯐꯔꯦ, ꯐꯔꯦ, ꯑꯗꯨꯗꯤ꯫ ꯇꯥ ꯆꯥꯎꯕ, ꯊꯣꯛꯑꯁꯤꯔꯥ? ꯑꯗꯨꯗꯤ ꯊꯣꯛꯑꯁꯤ꯫ ꯁꯅꯥꯔꯩ, ꯑꯗꯨꯗꯤ ꯑꯩꯈꯣꯏ ꯆꯠꯂꯦ, ꯆꯠꯂꯦ꯫ ꯍꯣꯏ, ꯍꯣꯏ꯫ ꯃꯥꯏ ꯃꯅꯥꯛꯇ ꯂꯦꯞꯅꯤꯡꯉꯦꯕ ꯑꯩꯗꯤ꯫ ꯍꯦꯔꯣ ꯍꯦꯔꯣꯅꯤꯁꯨ ꯂꯩꯔꯦ꯫ ꯀꯩꯒꯤꯅꯣ ꯇꯧꯔꯤꯕꯁꯦ꯫ ꯁꯅꯥꯔꯩ꯫ ꯑꯁꯤꯁꯨ ꯃꯥ ꯃꯈꯣꯡ ꯈꯥꯡ ꯇꯣꯜꯂꯤꯕꯅꯦꯕꯀꯣ꯫ ꯃꯥꯅ ꯍꯟꯖꯕ꯭ꯔꯣ? ꯊꯛꯇꯣꯛꯑꯣ ꯍꯦꯛ ꯑꯗꯨꯝꯅ꯫ ꯌꯥꯝ ꯉꯥꯎꯁꯤꯟꯅꯕꯅꯤ, ꯃꯆꯤꯟ ꯌꯥꯝ ꯀꯟꯕꯅꯤ ꯃꯁꯤ ꯍꯤꯔꯣꯅꯤꯁꯤ꯫ ꯃꯃꯥꯅ ꯍꯥꯏꯕ ꯂꯧꯗꯦ꯫ ꯌꯥꯝꯅ ꯏꯟꯗꯕ ꯑꯉꯥꯡꯅꯤ꯫ ꯐꯨꯒꯗꯕꯅꯤ꯫ ꯄꯥꯝꯖꯕ ꯃꯄꯥꯗ ꯆꯠꯇꯅ꯫ ꯌꯥꯕ꯭ꯔꯣ? ꯅꯪ ꯈꯖꯥꯏꯗꯣ ꯊꯥꯎꯔꯣ? ꯀꯤꯗ꯭ꯔꯣ ꯁꯤꯕꯣ? ꯃꯆꯤꯟꯅ ꯃꯆꯤꯟ ꯀꯜꯂꯤꯕ꯫ ꯀꯨꯀꯤ ꯑꯃꯅꯤꯀꯣ꯫ ꯃꯄꯥꯟ ꯂꯝꯗ ꯂꯩꯈꯤꯕꯗꯒꯤꯅꯦ, ꯃꯆꯤꯟꯅ ꯃꯆꯤꯟ ꯀꯜꯂꯝꯃꯤꯕ꯫ ꯁꯤ ꯈꯔ ꯆꯤꯡꯈꯠꯍꯟꯒꯦꯀꯣ꯫ ꯐꯨꯠꯂꯦ ꯇꯧꯔꯤꯁꯦ꯫ ꯉꯧꯔꯕꯅꯤ꯫ ꯐꯨꯠꯄ ꯅꯠꯇꯦ, ꯄꯨꯔꯥ ꯉꯧꯔꯦ꯫ ꯊꯥꯎ ꯁꯥꯕ ꯋꯥꯠꯄ꯭ꯔꯥ? ꯁꯤ ꯊꯝꯒꯦꯀꯣ꯫ ꯏꯁꯤꯡ ꯈꯤꯇꯪ ꯊꯛꯍꯧꯒꯦ꯫ ꯑꯩꯗꯤꯅꯦ, ꯑꯗꯨꯝ ꯀꯟ ꯉꯥꯡꯉꯤꯉꯩꯗꯨꯗ ꯁꯦ ꯄꯟ ꯂꯥꯛꯑꯕ꯫ ꯋꯥꯕꯗꯣ ꯑꯩꯅ꯫ ꯑꯩ ꯁ꯭ꯂꯤꯞꯁꯤꯟ ꯂꯩꯍꯧꯗ꯭ꯔꯦꯕ꯫ ꯁꯨ ꯂꯣꯏꯔꯕꯅꯤꯅ ꯌꯨꯝꯗ ꯊꯣꯛꯅꯕ ꯇꯧꯔꯁꯦ꯫ ꯌꯨꯝꯒꯤ ꯑꯍꯟꯈꯩꯁꯨ ꯃꯇꯝ ꯀꯨꯏꯅ ꯎꯅꯗꯕꯁꯤꯗ ꯑꯩꯈꯣꯏꯕꯨ ꯌꯥꯝ ꯎꯅꯤꯡꯉꯕ ꯃꯥꯜꯂꯦ꯫ ꯉꯔꯥꯡꯗꯣ ꯐꯣꯟ ꯇꯧꯔꯛꯑꯝꯕꯅꯦ꯫ ꯍꯟꯗꯛꯀꯤ ꯌꯥꯎꯁꯪꯁꯦ ꯅꯪꯅꯕ ꯊꯣꯛꯑꯁꯦ꯫ ꯉꯁꯤ ꯐ꯭ꯂꯥꯏꯠꯀꯤ ꯇꯤꯀꯦꯠ ꯀꯛꯎꯔꯒꯦ꯫ ꯅꯪ ꯌꯨꯝꯗ ꯌꯥꯝ ꯊꯣꯛꯅꯤꯡꯕ꯭ꯔꯥ? ꯍꯥ? ꯌꯨꯝꯗ ꯌꯥꯝ ꯊꯣꯛꯅꯤꯡꯕ꯭ꯔꯕ? ꯍꯩ, ꯅꯪꯕꯨ ꯉꯥꯎꯔꯕꯣ? ꯂꯥꯡꯐꯩꯗ ꯂꯩꯕ ꯃꯤꯑꯣꯏꯁꯤꯡꯅ ꯃꯌꯨꯝꯗ ꯍꯜꯂꯅꯤ ꯈꯟꯕꯗ ꯑꯍꯤꯡ ꯇꯨꯝꯕ ꯌꯥꯗꯦ ꯍꯥꯏꯅꯩꯅꯤꯅꯦ꯫ ꯑꯗꯨꯒ ꯀꯩꯒꯤꯅꯣ ꯅꯪꯅ ꯁꯥꯎꯔꯤꯗꯨꯕꯣ? ꯅꯪꯕꯨ ꯌꯨꯝꯗꯒ ꯑꯝꯇ ꯊꯣꯛꯅꯤꯡꯗ꯭ꯔꯕꯕ? ꯑꯩꯅꯦ, ꯌꯨꯝꯗꯒ ꯑꯃꯠꯇ ꯊꯣꯛꯆꯅꯤꯡꯗꯦ꯫ ꯀꯩꯒꯤꯅꯣ? ꯍꯣ ꯏꯕꯨꯡꯉꯣ, ꯌꯨꯝꯗ ꯊꯣꯛꯈ꯭ꯔꯒ ꯃꯤꯠꯁꯦ ꯌꯥꯝ ꯅꯥꯒꯗꯕ, ꯈꯪꯉꯕ꯭ꯔꯥ? ꯅꯪꯗꯤ ꯌꯨꯝꯗ ꯊꯣꯛꯈ꯭ꯔꯒ ꯀꯩꯒꯤꯅꯣ ꯃꯤꯠ ꯅꯥꯗꯣꯏꯕꯣ? ꯁꯤꯗꯒꯤ ꯌꯨꯝꯗ ꯊꯣꯛꯈ꯭ꯔꯅꯤ, ꯑꯩꯒꯁꯦ ꯄꯨꯡꯀꯥꯎ ꯀꯥꯎꯈ꯭ꯔꯅꯤ꯫ ꯅꯈꯣꯏ ꯑꯗꯨꯋꯥꯏꯒꯤ ꯂꯩꯁꯥꯕꯤꯁꯤꯡꯗꯨꯅ ꯅꯪ ꯊꯣꯛꯂꯛꯑꯦ ꯄꯥꯎ ꯍꯦꯛ ꯇꯥꯕꯗ, "ꯗꯥ ꯄꯥꯔꯤ, ꯉꯁꯤꯗꯤ ꯑꯩꯈꯣꯏꯗ ꯆꯥꯛ ꯆꯥꯅꯁꯤ, ꯑꯗꯨꯒ ꯀꯣꯏꯔꯨꯁꯤ, ꯄ꯭ꯔꯣꯒ꯭ꯔꯥꯝ ꯆꯠꯂꯨꯁꯤ"꯫ ꯑꯁ, ꯑꯗꯨ ꯃꯌꯥꯝꯗꯣ ꯇꯥꯅꯤ ꯎꯅꯤ ꯈꯟꯕꯗ ꯑꯩ ꯌꯨꯝꯗꯒ ꯑꯃꯠꯇ ꯊꯣꯛꯆꯅꯤꯡꯗ꯭ꯔꯦ꯫ ꯍꯣ ꯏꯕꯨꯡꯉꯣ꯫ ꯑꯣ, ꯑꯗꯨꯒꯤ ꯑꯣꯏꯔꯦꯀꯣ ꯅꯪꯅ ꯑꯗꯨ ꯌꯥꯝ ꯁꯥꯎꯔꯤꯗꯣ꯫ ꯅꯠꯇ꯭ꯔꯗꯤ꯫ ꯐꯔꯦꯁꯦ꯫ ꯑꯗꯣ ꯑꯩꯗꯤ ꯄꯥꯕꯨꯡꯅ ꯌꯨꯝꯗ ꯊꯣꯛꯂꯛꯑꯣꯌꯦ꯫ ꯑꯩꯗꯤ ꯌꯨꯝꯗ ꯊꯣꯛꯈ꯭ꯔꯅꯤ꯫ ꯅꯪꯗꯤ ꯂꯩꯍꯧꯈꯤꯗ꯭ꯔꯣ? ꯗꯥ ꯄꯥꯔꯤ, ꯑꯩꯅ ꯃꯐꯝꯁꯤꯗ ꯏꯍꯩ ꯇꯝꯕ ꯂꯥꯛꯏꯕꯁꯦ ꯌꯥꯝꯅ ꯍꯩꯅꯤꯡꯕꯒꯤ ꯅꯠꯇꯦ꯫ ꯑꯦ, ꯅꯪꯗꯤ ꯀꯩꯗꯧꯕ ꯂꯥꯛꯏꯕ ꯑꯗꯨꯗꯤ? ꯍꯣ, ꯑꯗꯨꯕꯨꯔꯣ, ꯁꯨꯃꯥꯏꯅ ꯅꯪꯒ ꯇꯣꯏꯅ ꯇꯣꯏꯅ ꯋꯥꯔꯤ ꯁꯥꯟꯅꯕ ꯐꯪꯅꯕ ꯂꯥꯛꯏꯕ, ꯈꯪꯉꯕ꯭ꯔꯥ? ꯁꯅꯥꯔꯦꯝꯕꯤ, ꯑꯩꯈꯣꯏꯅ ꯃꯐꯝꯁꯤꯗ ꯂꯥꯛꯏꯁꯦ ꯏꯍꯩ ꯇꯝꯕ ꯂꯥꯛꯄꯅꯤ꯫ ꯁꯦꯔꯥꯟ ꯇꯨꯔꯥꯟ ꯉꯥꯡꯒꯅꯨꯕ ꯅꯪꯕꯣ꯫ ꯉꯁꯤꯅꯦ, ꯑꯩꯅ ꯁꯥꯎꯅꯤꯡꯉꯛꯇꯅꯅꯦ, ꯃꯊꯣꯟ ꯃꯔꯤ ꯋꯥꯡꯕ ꯗꯂꯥꯟꯁꯤꯗꯒꯤ ꯆꯣꯡꯊꯔꯗꯅ ꯃꯈꯥꯁꯤꯗ ꯁꯨꯛꯇ꯭ꯔꯦꯛ ꯅꯥꯇ꯭ꯔꯦꯛꯅꯔꯒ ꯇꯥꯔꯒ ꯂꯩꯅꯤꯀꯣ꯫ ꯁꯅꯥꯔꯦꯝꯕꯤ꯫ ꯐꯖꯔꯦ꯫ ꯁꯥꯏꯂꯦꯟꯗ ꯊꯝꯃꯣ꯫ ꯄꯣꯠꯇꯤ ꯀꯥꯞꯄꯦꯕ꯫ ꯁꯥꯅ ꯁꯥꯕꯅꯦ꯫ ꯍꯧꯖꯤꯛꯀꯤꯗꯤ ꯌꯥꯎꯔꯦ꯫ ꯍꯧꯔꯒꯦ꯫ ꯁꯅꯥꯔꯦꯝꯕꯤ, ꯅꯪꯅ ꯑꯩꯕꯨ ꯑꯗꯨꯛꯀꯤ ꯃꯇꯤꯛ ꯅꯨꯡꯁꯤ ꯍꯥꯏꯕꯁꯦ ꯑꯩꯁꯨ ꯂꯣꯏꯅ ꯈꯪꯉꯤ꯫ ꯑꯩꯅꯁꯨ ꯅꯪꯕꯨ ꯑꯁꯨꯛꯀꯤ ꯃꯇꯤꯛ ꯅꯨꯡꯁꯤ꯫ ꯑꯗꯣ ꯌꯨꯝꯗ ꯊꯣꯛꯅꯕ ꯇꯧꯔꯁꯦꯕ꯫ ꯑꯗꯨꯗꯤ ꯌꯥꯎꯁꯪ ꯂꯣꯏꯔꯒ ꯊꯣꯛꯑꯁꯤ꯫ ꯑꯦ, ꯌꯥꯎꯁꯪ ꯂꯣꯏꯔꯒ ꯊꯣꯛꯇꯣꯏꯁꯤꯅ ꯀꯩꯒꯤꯅꯣ? ꯊꯥꯕꯜ ꯆꯣꯡꯕ ꯆꯠꯇꯅꯕ꯫ ꯃꯁꯤ ꯌꯧꯁꯤꯜꯂꯛꯑꯕꯗꯤ ꯑꯩꯁꯨ ꯀꯣꯛꯀꯁꯤ ꯄꯨꯡꯉꯥꯎ ꯉꯥꯎꯁꯤꯜꯂꯛꯑꯦꯗ꯫ ꯗꯥ ꯄꯥꯔꯤ, ꯌꯨꯝꯗ ꯊꯣꯛꯇꯕ ꯌꯥꯗꯦ ꯍꯥꯏꯔꯒꯅꯅꯦ, ꯑꯩꯗꯤ ꯌꯨꯝꯗ ꯆꯪꯉꯔꯣꯏ꯫ ꯑꯦ, ꯁꯤꯗꯒꯤ ꯌꯨꯝꯗ ꯊꯣꯛꯈ꯭ꯔꯒ ꯌꯨꯝꯗ ꯆꯪꯗ꯭ꯔꯗꯤ ꯅꯪ ꯀꯥꯏꯗ ꯂꯩꯒꯦ ꯍꯥꯏꯅꯣ? ꯅꯪꯒꯤ ꯅꯇꯨꯡ ꯏꯜꯂꯒ ꯅꯈꯣꯏ ꯌꯨꯝꯗ ꯆꯠꯂꯗꯣꯏꯕ꯫ ꯑꯩꯅ ꯍꯥꯏꯒꯗꯕ ꯑꯃꯅ, ꯌꯨꯝꯗ ꯍꯦꯛ ꯊꯣꯛꯑꯒ ꯑꯇꯣꯞꯄ ꯂꯩꯁꯥꯕꯤꯗꯒ ꯅꯃꯤꯠ ꯅꯅꯥ ꯍꯦꯛ ꯆꯣꯏꯔꯕ, ꯅꯃꯤꯠꯇꯣ ꯁꯣꯔꯤ ꯑꯃ ꯄꯥꯏꯔꯒ ꯀꯣꯊꯣꯛꯀꯗꯕꯅꯦ, ꯈꯪꯉꯣ꯫ ꯍꯣꯏ ꯏꯕꯦꯝꯃ, ꯌꯥꯖꯔꯦ, ꯌꯥꯖꯔꯦ꯫ ꯑꯩ ꯇꯤꯀꯦꯠ ꯀꯛꯄ ꯆꯠꯂꯦ꯫ ꯑꯄꯥꯎ ꯍꯥꯜꯂꯝꯃꯒꯦ꯫ ꯉꯥꯏꯈꯣ ꯍꯣꯏ꯫ ꯑꯣꯖꯥ ꯄꯨꯟꯁꯨ ꯑꯣꯏꯗꯦ ꯅꯅꯥꯏꯅꯤ ꯍꯥꯏꯖꯗꯦ ꯃꯌꯥꯝꯗꯒꯤ꯫ ꯍꯩ, ꯍꯥꯏꯖꯗꯕꯗꯣ ꯅꯅꯥꯏꯅꯤ꯫ ꯇꯥꯆꯧ, ꯇꯥꯆꯧ꯫ ꯇꯥꯆꯧꯗꯨꯕꯨ ꯆꯠꯊꯣꯛꯈꯤꯕ ꯖꯥꯠꯂꯥ? ꯀꯧꯕꯁꯨ ꯇꯥꯗꯦꯅꯦ꯫ ꯇꯥꯆꯧ! ꯇꯥꯆꯧ! ꯍꯥꯏ, ꯑꯩꯈꯣꯏ ꯃꯤꯇꯣꯏ ꯃꯥꯟꯈ꯭ꯔꯦꯗ꯫ ꯃꯥꯅꯤꯅꯦꯍꯦ꯫ ꯑꯣ, ꯇꯥꯔꯦ, ꯇꯥꯔꯦ꯫ ꯇꯥꯆꯧꯗꯤ ꯃꯅꯤꯡꯂꯣꯝꯗꯅꯦ ꯄꯣꯠ ꯆꯩ ꯈꯔ ꯊꯥꯔꯝꯕꯅꯤ꯫ ꯅꯊꯟꯗꯔꯥ? ꯏꯆꯟ ꯌꯥꯎꯔꯛꯇ꯭ꯔꯣ? ꯆꯪꯉꯨ, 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 ꯆꯪꯉꯨ꯫ ꯏꯊꯟꯇꯅꯤ ꯇꯥꯆꯧ꯫ ꯃꯥꯗꯤ ꯊꯕꯛ ꯑꯃ ꯆꯠꯊꯣꯛꯈꯤ꯫ ꯇꯥꯆꯧꯒꯤ ꯑꯆꯥ ꯑꯊꯛ ꯈꯔ ꯊꯤꯟꯕ ꯂꯥꯛꯄꯅꯦ ꯇꯥꯆꯧ꯫ ꯑꯣꯟꯊꯣꯛꯅꯁꯨ ꯌꯥꯝꯅ ꯄꯨꯔꯛꯂꯦꯗ꯫ ꯉꯁꯥꯏꯗꯒꯤꯅꯦ ꯊꯕꯛ ꯁꯨꯔꯝꯕꯅꯤ꯫ ꯁꯦ, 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 ꯀꯗꯥꯏ, ꯀꯗꯥꯏ? ꯁꯦꯝꯗꯣ, ꯁꯦ, ꯁꯦ, ꯈꯥꯏꯔꯛꯑꯣ꯫ ꯁꯦ, ꯁꯦ, ꯊꯥꯡꯗꯣ, ꯑꯗꯨꯒꯤ ꯐꯗꯤꯗꯨꯗꯪ ꯇꯩꯊꯣꯛ꯫ ꯍꯣ, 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 ꯈꯥꯏꯔꯛꯑꯣ꯫ ꯍꯣꯏ, ꯍꯣꯏ, ꯁꯦ, ꯁꯦ, ꯇꯥꯆꯧ꯫ ꯑꯁ, ꯑꯣꯟꯊꯣꯛꯅꯁꯨ ꯐꯖꯔꯦꯗ꯫ ꯑꯣꯟꯊꯣꯛꯅ ꯍꯥꯎꯈ꯭ꯔꯅꯤꯗ꯫ ꯁꯦ, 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 ꯅꯪꯁꯨ ꯃꯆꯦꯠ ꯑꯃ ꯆꯥꯎ꯫ ꯆꯥꯎ, ꯆꯥꯎ, ꯆꯥꯎ꯫ ꯇꯥꯆꯧ, ꯊꯨꯝꯕꯨ ꯊꯨꯝꯃꯤꯅꯦ꯫ ꯍꯥꯎꯏꯅꯦ꯫ ꯅꯠꯇꯦ, ꯑꯩꯁꯨꯅꯦ, ꯏꯆꯟꯒꯤ ꯃꯅꯥꯛꯇ ꯅꯣꯡꯃꯇ ꯂꯥꯛꯀꯦ ꯍꯥꯏꯕꯁꯦ ꯍꯦꯛꯇ ꯉꯝꯗꯦ꯫ ꯁꯅꯥꯔꯩ, ꯕꯣꯔꯥꯗꯣ ꯃꯣꯔꯣꯛ ꯌꯥꯝꯅ ꯁꯥꯍꯜꯂꯛꯀꯅꯨꯀꯣ ꯏꯕꯦꯝꯃ꯫ ꯍꯣꯏ, ꯍꯣꯏ꯫ ꯁꯅꯥꯔꯩ, ꯅꯆꯥꯅꯨꯄꯥ ꯑꯃ ꯃꯄꯥꯟ ꯂꯝꯗ ꯗꯥꯛꯇꯔ ꯇꯝꯕ ꯆꯠꯈꯤꯕꯗꯨꯕꯨ ꯀꯔꯤ ꯀꯔꯤ ꯄꯥꯎꯒ ꯇꯥꯒꯦ ꯅꯪꯕꯣ? ꯇꯥꯆꯧꯕ, ꯍꯧꯖꯤꯛꯇ ꯏꯃꯥ ꯏꯆꯥ ꯋꯥꯔꯤ ꯁꯥꯟꯅꯔꯝꯕꯅꯦ꯫ ꯍꯟꯗꯛ ꯆꯍꯤ ꯂꯣꯏꯔꯒ ꯊꯣꯛꯂꯛꯑꯅꯤ ꯍꯥꯏꯌꯦ꯫ ꯐꯔꯦ, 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 ꯐꯔꯦ꯫ ꯂꯩꯃ, ꯕꯣꯔꯥ ꯆꯥꯔꯁꯤ꯫ ꯍꯣꯏ, ꯍꯧꯕꯤꯔꯣ꯫ ꯂꯩꯃꯍꯜ, ꯑꯉꯥꯡꯈꯩꯁꯨ ꯂꯣꯏ ꯊꯣꯔꯛꯑꯦ꯫ ꯑꯉꯥꯡꯁꯤꯡꯗ ꯋꯥꯐꯝꯁꯤ ꯍꯧꯗꯣꯛꯑꯁꯤꯔꯥ? ꯆꯥꯎꯅꯦ ꯕꯣꯔꯥꯗꯨ, ꯆꯥꯎ꯫ ꯍꯣꯏ꯫ ꯑꯃꯨꯛꯀ꯫ ꯍꯣꯏ, ꯍꯧꯗꯣꯛꯑꯁꯤ꯫ ꯑꯩꯗꯤ ꯉꯔꯥꯡ ꯑꯗꯨꯝ ꯍꯧꯗꯣꯛꯅꯤꯡꯂꯕꯅꯤ꯫ ꯑꯗꯨꯕꯨ ꯍꯦꯛ ꯂꯥꯛꯄꯒ ꯇꯍꯥ ꯇꯍꯥ ꯍꯦꯛ ꯍꯧꯗꯣꯛꯄꯗꯣ ꯅꯨꯡꯉꯥꯏꯇꯗꯅ ꯂꯩꯔꯝꯂꯤꯕꯅꯤ꯫ ꯑꯩꯁꯨꯅꯦ, ꯍꯧꯗꯣꯛꯀꯦ ꯈꯜꯂꯝꯕꯅꯤ꯫ ꯍꯧꯖꯤꯛꯀꯤ ꯃꯇꯝꯁꯤ ꯏꯆꯥ ꯑꯣꯏꯒꯦꯔꯥ, ꯅꯆꯥ ꯑꯣꯏꯒꯦꯔꯥ, ꯍꯣꯏ꯫ ꯃꯥꯒꯤ ꯃꯥꯒꯤ ꯈꯪꯅꯕ ꯆꯥꯟꯅꯕ ꯍꯦꯛ ꯂꯩꯗꯣ꯫ ꯑꯩꯁꯨ ꯇꯍꯥ ꯇꯍꯥ ꯍꯧꯗꯣꯛꯄꯗꯣ ꯅꯨꯡꯉꯥꯏꯇꯗꯅ ꯇꯧꯔꯝꯂꯤꯅꯤ꯫ ꯁꯦ, ꯆꯥꯎ ꯕꯣꯔꯥꯗꯨ ꯀꯩꯗꯧꯔꯒꯦ? ꯑꯩ ꯏꯊꯟ ꯁꯨꯝ ꯆꯥ ꯂꯩꯔꯦ꯫ ꯑꯗꯨꯅꯤꯅꯦ ꯌꯥꯝꯅ ꯂꯨꯔꯤꯕꯁꯦ꯫ ꯍꯥꯏꯗ ꯍꯥꯏꯔꯨꯔꯒ ꯃꯈꯣꯏꯅ ꯊꯣꯛꯄ ꯑꯃ ꯇꯧꯈ꯭ꯔꯕꯗꯤ ꯃꯃꯥ ꯃꯄꯥ ꯑꯣꯏꯕ ꯑꯩꯈꯣꯏꯗꯅꯤꯗꯣ ꯋꯥꯍꯧꯒꯗꯧꯔꯤꯕꯁꯦ꯫ ꯃꯇꯝꯗꯨꯒꯤ ꯋꯥꯔꯤꯗꯣ ꯑꯝꯇꯪꯒ ꯍꯟꯖꯒꯦ, ꯁꯥꯔ꯫ ꯑꯉꯥꯡꯈꯩꯅ ꯑꯉꯥꯡ ꯑꯣꯏꯔꯦ꯫ ꯃꯇꯝꯗꯨꯒꯤ ꯑꯩꯈꯣꯏ ꯑꯅꯤꯒꯤ ꯋꯥꯔꯤꯁꯤꯡꯗꯣ ꯅꯨꯡꯁꯤꯗ꯭ꯔꯥ? ꯑꯩꯗꯤ ꯍꯧꯖꯤꯛ ꯐꯥꯎꯕ ꯅꯤꯡꯁꯤꯡꯗꯨꯅ ꯑꯗꯨꯝ ꯂꯩ꯫ ꯇꯥ ꯆꯥꯎꯕ, ꯑꯩꯁꯨ ꯀꯥꯎꯗꯦꯗ꯫ ꯅꯣꯡꯃ ꯑꯩꯈꯣꯏꯒꯤ ꯊꯥꯕꯜ ꯆꯣꯡꯐꯝꯗ ꯑꯩꯅ ꯄꯥꯈꯪ ꯑꯃꯒ ꯊꯥꯕꯜ ꯆꯣꯡꯃꯤꯟꯅꯕꯗ ꯅꯪꯅ ꯅꯃꯤꯠꯇꯣ ꯐꯜꯂꯞ ꯐꯜꯂꯞ ꯑꯩꯉꯣꯟꯗ ꯑꯃꯨꯛ ꯌꯦꯡ꯫ ꯊꯥꯕꯜ ꯆꯣꯡꯕ ꯍꯦꯛ ꯇꯣꯛꯑꯣ ꯍꯥꯏꯕꯁꯨ ꯉꯝꯗ꯫ ꯅꯪꯒꯤ ꯅꯑꯣꯡꯗꯣ ꯎꯕꯗ ꯑꯩꯅ ꯔꯥꯎꯟ ꯑꯅꯤ ꯑꯍꯨꯝ ꯆꯣꯡꯂꯝꯂꯒ ꯅꯪꯒꯤ ꯅꯇꯧ ꯎꯕꯗ ꯑꯩꯁꯨ ꯅꯨꯡꯉꯥꯏꯇꯗꯅ ꯊꯥꯕꯜ ꯆꯣꯡꯕꯗꯣ ꯇꯣꯛꯊꯣꯛꯂꯒ ꯑꯍꯟꯈꯩꯒꯤ ꯃꯅꯥꯛꯇ ꯆꯪꯂꯒ ꯍꯅꯨꯕꯤ ꯁꯥꯔꯒ ꯐꯝꯂꯒ ꯂꯩꯕꯗꯣ, ꯃꯗꯨꯗ ꯅꯪꯅ ꯍꯔꯥꯎꯖꯕꯗꯣ꯫ ꯑꯗꯨꯗ ꯑꯩꯅ ꯀꯣꯝꯂꯥꯅꯦ, ꯃꯤꯊꯥꯏꯅꯦ, ꯁꯦꯝꯅꯦ, ꯄꯣꯂꯤꯊꯤꯟ ꯈꯥꯎ ꯑꯃꯗ ꯄꯤꯛ ꯊꯟꯅ ꯍꯥꯞꯄꯒ ꯅꯃꯥꯟꯅꯕꯤ ꯂꯩꯕꯥꯛꯂꯩꯗ ꯅꯉꯣꯟꯗ ꯄꯤꯌꯨ ꯀꯥꯏꯅ ꯄꯤꯈꯤꯕꯗꯣ꯫ ꯍꯣꯏ꯫ ꯑꯗꯨꯒ ꯅꯪꯅ ꯑꯩꯉꯣꯟꯗ ꯌꯦꯡꯉꯒ ꯅꯣꯛꯂꯛꯄꯗꯣ꯫ ꯉꯁꯤꯗꯤ ꯋꯥꯔꯤꯁꯦ ꯍꯦꯛ ꯍꯧꯗꯣꯛꯂꯒꯦ꯫ ꯏꯕꯦꯝꯃ, ꯁꯅꯥꯔꯦꯝꯕꯤ, ꯅꯪꯕꯨ ꯀꯗꯥꯏꯗ ꯂꯩꯒꯦ? ꯏꯃꯥ, ꯑꯩ ꯀꯥꯗ ꯂꯩꯌꯦ꯫ ꯀꯔꯤ ꯍꯥꯏꯒꯦ? ꯑꯣ, ꯏꯕꯦꯝꯃ, ꯉꯁꯤꯗꯤ ꯏꯃꯥ ꯏꯆꯥ ꯋꯥꯔꯤ ꯈꯔ ꯁꯥꯁꯤ꯫ ꯂꯩꯔꯝꯃꯣ, ꯂꯩꯔꯝꯃꯣ, ꯏꯃꯥ ꯆꯪꯂꯛꯀꯦ꯫ ꯍꯣꯏ, ꯏꯃꯥ꯫ ꯀꯔꯤ ꯋꯥꯔꯤꯕꯨ ꯑꯣꯏꯔꯖꯥꯠꯅꯣ ꯑꯩꯈꯣꯏ ꯃꯥꯅ ꯑꯃꯨꯛ ꯁꯥꯁꯦ ꯍꯥꯏꯁꯤꯅ? ꯉꯁꯤ ꯅꯉꯣꯟꯗ ꯏꯃꯥꯅ ꯍꯥꯏꯒꯗꯧꯔꯤꯕ ꯋꯥꯁꯦ ꯅꯪ ꯌꯥꯗꯕꯁꯨ ꯇꯧꯒꯅꯨꯀꯣ, ꯏꯕꯦꯝꯃ꯫ ꯀꯔꯤ ꯋꯥꯔꯤꯅꯣ? ꯏꯃꯥꯅ ꯍꯥꯏꯒꯗꯕꯗꯣ ꯁꯠ ꯁꯠ ꯍꯥꯏꯔꯛꯑꯣ꯫ ꯑꯩ ꯊꯕꯛ ꯑꯃ ꯆꯠꯀꯗꯕ ꯂꯩꯌꯦꯕ꯫ ꯍꯥꯏꯔꯛꯑꯣꯁꯦ꯫ ꯅꯪꯁꯨ ꯅꯍꯩ ꯅꯁꯤꯡ ꯇꯝꯕꯁꯨ ꯂꯣꯏꯁꯤꯜꯂꯛꯑꯦ꯫ ꯏꯃꯥꯅ ꯅꯪꯕꯨ ꯑꯐꯕ ꯅꯨꯄꯥ ꯑꯃꯗ ꯊꯥꯖꯅꯤꯡꯉꯤꯅꯦ, ꯏꯕꯦꯝꯃ꯫ ꯏꯃꯥ, ꯑꯩ ꯃꯇꯝ ꯌꯥꯝ ꯋꯥꯠꯂꯤ꯫ ꯑꯩꯅ ꯇꯧꯒꯗꯕ ꯊꯕꯛ ꯌꯥꯝ ꯋꯥꯠꯂꯤ꯫ ꯍꯧꯖꯤꯛꯄꯨ ꯀꯗꯥꯏꯗꯩ ꯑꯐꯕ ꯅꯨꯄꯥꯅꯣ? ꯏꯃꯥꯅ ꯍꯥꯏꯔꯤꯗꯣ ꯑꯩ ꯌꯥꯕ ꯁꯨꯛꯉꯝ ꯉꯝꯃꯣꯏ꯫ ꯍꯧꯖꯤꯛꯄꯨ ꯑꯐꯕ ꯅꯨꯄꯥ ꯀꯥꯏꯅ꯫ ꯍꯧꯖꯤꯛꯀꯤ ꯃꯇꯝꯁꯤꯗ ꯍꯧꯒꯠꯂꯛꯂꯤꯕ ꯅꯍꯥ ꯄꯥꯈꯪ ꯃꯆꯥꯁꯤꯡꯁꯤꯕꯨ ꯌꯨ ꯒꯟꯖꯥ ꯐꯣꯔ ꯈꯩꯅꯤ ꯇꯂꯞ ꯆꯥꯗꯕ ꯀꯗꯥꯏꯗꯕꯨ ꯂꯩꯕꯒꯦ? ꯏꯁꯥꯒꯤ ꯊꯕꯛꯇꯤ ꯏꯁꯥꯅ ꯁꯤꯟꯖꯒꯅꯤ꯫ ꯃꯁꯤꯗ ꯏꯃꯥ ꯀꯔꯤꯃꯠꯇ ꯋꯥꯕꯤꯒꯅꯨ꯫ ꯌꯦꯡꯉꯨꯅꯦ, ꯌꯦꯡꯉꯨꯅꯦ꯫ ꯏꯆꯥꯗꯤ ꯃꯤꯔꯝꯗ ꯂꯩꯔꯨꯕꯗꯒꯤ ꯋꯥꯍꯩ ꯋꯥꯇꯥ ꯌꯥꯝ ꯍꯩꯔꯝꯃꯤꯅꯦ꯫ ꯑꯗꯨ ꯑꯗꯥ ꯑꯩ ꯈꯪꯗꯦ꯫ ꯅꯍꯥꯟꯗꯒꯤ ꯅꯪ ꯊꯣꯛꯂꯛꯄ ꯉꯥꯏꯔꯝꯂꯤꯕꯅꯤ꯫ ꯑꯩꯒꯤ ꯈꯪꯅꯕ ꯑꯃꯒꯤ ꯃꯆꯥꯅꯨꯄꯥ ꯑꯃ ꯂꯩ꯫ ꯃꯥꯒ ꯂꯨꯍꯣꯡꯅꯕ ꯃꯄꯥ ꯑꯗꯨꯒ ꯋꯥꯔꯤ ꯂꯣꯏꯁꯤꯟꯅꯔꯕꯅꯤ꯫ ꯃꯄꯥꯗꯣ ꯑꯩꯅ ꯃꯁꯛ ꯃꯨꯟꯅ ꯈꯪꯉꯤ꯫ ꯃꯄꯥꯗꯨꯅ ꯄꯣꯛꯄ ꯃꯆꯥꯅꯤ꯫ ꯃꯆꯥꯅꯨꯄꯥꯗꯣ ꯁꯣꯏꯗꯅ ꯐꯔꯝꯒꯅꯤ꯫ ꯐꯔꯝꯃꯅꯤ꯫ ꯅꯪ ꯏꯃꯥꯒꯤ ꯋꯥ ꯉꯥꯛꯎꯀꯣ, ꯏꯕꯦꯝꯃ꯫ ꯏꯃꯥ, ꯊꯥꯡꯖꯤꯜꯂꯤꯕ ꯈꯣꯡꯊꯥꯡꯗꯣ ꯍꯟꯗꯣꯛꯄꯤꯌꯨ꯫ ꯏꯃꯥꯅ ꯍꯥꯏꯕ ꯏꯟꯗꯦ ꯈꯟꯕꯤꯒꯅꯨ꯫ ꯅꯆꯥ ꯏꯃꯥꯅ ꯍꯥꯏꯕꯗꯣ ꯌꯥꯕ ꯁꯨꯛꯉꯝ ꯉꯝꯃꯣꯏ꯫ ꯑꯩꯒꯤꯁꯨ ꯈꯪꯅꯖꯕ ꯑꯃ ꯂꯩꯖꯩ꯫ ꯂꯨꯍꯣꯡꯕꯗꯣ ꯍꯥꯏꯗꯣꯛꯄꯤꯈꯣ꯫ ꯀꯔꯤ? ꯂꯨꯍꯣꯡꯕꯗꯣ ꯍꯥꯏꯗꯣꯛꯈꯣꯕ? ꯑꯩꯅ ꯍꯥꯏꯔꯤꯕꯁꯤ ꯅꯪ ꯌꯥꯔꯣꯏ ꯁꯤꯅꯤꯅꯦ꯫ ꯃꯈꯣꯏ ꯄꯥꯕꯨꯡ, ꯏꯃꯥ꯫ ꯅꯆꯥꯅꯨꯄꯤꯁꯤ ꯑꯩꯅ ꯍꯥꯏꯕ ꯏꯟꯗ꯭ꯔꯦ꯫ ꯉꯁꯤ ꯃꯈꯣꯏ ꯄꯥꯕꯨꯡ ꯂꯩꯔꯝꯂꯕꯗꯤ, ꯃꯄꯥ ꯅꯪꯅ ꯍꯥꯏꯔꯕꯗꯤ ꯁꯣꯏꯗꯅ ꯌꯥꯒꯅꯤꯌꯦ, ꯃꯈꯣꯏ ꯄꯥꯕꯨꯡ꯫ ꯗꯥ ꯄꯥꯔꯤ, ꯐꯖꯗ꯭ꯔꯥ ꯑꯩꯈꯣꯏ ꯏꯔꯝꯗꯝ ꯃꯅꯤꯄꯨꯔꯁꯦ? ꯃꯄꯥꯟꯂꯣꯝꯗ ꯑꯩꯈꯣꯏ ꯑꯅꯤꯅ ꯂꯩꯔꯨꯕ ꯂꯝꯗꯨꯒꯗꯤ ꯃꯥꯟꯅꯗꯦꯀꯣ꯫ ꯃꯄꯥꯟ ꯂꯝꯒꯤ ꯐꯖꯕꯅ ꯃꯤꯑꯣꯏꯕꯅ ꯁꯦꯝꯕ ꯈꯨꯠꯁꯦꯝꯒꯤ ꯐꯖꯕꯅꯤ, ꯑꯗꯨꯒ ꯑꯩꯈꯣꯏ ꯑꯅꯤꯅ ꯎꯔꯤꯕ ꯐꯖꯕꯁꯤꯅ ꯊꯥꯏꯅꯒꯤ ꯇꯥꯏꯕꯪ ꯃꯄꯨꯅ ꯁꯦꯝꯕꯤꯔꯝꯕ ꯄ꯭ꯔꯀꯤꯇꯤꯒꯤ ꯈꯨꯠꯁꯦꯝꯅꯤ꯫ ꯁꯣꯝꯗ ꯌꯦꯡꯉꯨꯅꯦ꯫ ꯆꯤꯡꯌꯥ ꯑꯁꯤꯒꯤ ꯅꯥꯄꯣꯝꯗ ꯌꯥꯏꯄꯜ ꯂꯩꯔꯥꯡꯁꯤꯡꯅ ꯆꯤꯡꯃꯥꯏ ꯆꯣꯟꯅ ꯁꯥꯠꯂꯤꯁꯦ꯫ ꯁꯥꯠꯂꯤꯕ ꯂꯩꯔꯥꯡꯁꯤꯡꯁꯤꯁꯨ, ꯁꯣꯔꯤ, ꯁꯥꯠꯂꯤꯕ ꯌꯥꯏꯄꯟꯁꯤꯡꯁꯦ ꯃꯤꯑꯣꯏꯕ ꯀꯅꯥ ꯑꯃꯠꯇꯅ ꯊꯥꯔꯨꯕ ꯅꯠꯇꯤꯌꯦ꯫ ꯑꯁꯤꯁꯨ ꯄ꯭ꯔꯀꯤꯇꯤꯒꯤ ꯈꯨꯠꯁꯦꯝꯅꯤ꯫ ꯑꯗꯨꯒ ꯑꯃꯨꯛꯁꯨ ꯁꯣꯝꯗ ꯌꯦꯡꯉꯨꯅꯦ꯫ ꯃꯤꯑꯣꯏꯕ ꯑꯩꯈꯣꯏꯅ ꯄꯥꯝꯅ ꯆꯥꯅꯔꯤꯕ ꯂꯣꯛꯂꯩ ꯄꯨꯜꯂꯩ, ꯄꯣꯛꯇꯦꯛ ꯂꯩꯅ ꯁꯝꯕꯜ ꯑꯣꯏꯗꯨꯅ ꯌꯥꯏꯄꯜ ꯂꯩꯔꯥꯡꯁꯤꯡꯕꯨ ꯁꯥ ꯁꯟꯅ ꯁꯣꯛꯇꯅꯕ ꯉꯥꯛ ꯁꯦꯟꯅꯔꯤꯁꯦ꯫ ꯃꯤꯌꯥꯝꯅ ꯄꯥꯝꯅ ꯆꯥꯅꯔꯤꯕ ꯂꯣꯛꯂꯩ ꯄꯨꯜꯂꯩꯁꯤꯡꯁꯤꯁꯨ ꯃꯤꯑꯣꯏꯕꯅ ꯊꯥꯔꯨꯕ ꯑꯃꯠꯇ ꯅꯠꯇꯤꯌꯦ꯫ ꯁꯣꯝꯗ ꯑꯃꯨꯛꯀ ꯌꯦꯡꯉꯨꯅꯦ꯫ ꯃꯥꯂꯪꯕ ꯅꯨꯡꯁꯤꯠꯅ ꯁꯤꯠꯂꯛꯄꯗ ꯆꯤꯡꯌꯥꯒꯤ ꯍꯅꯧꯁꯤꯡꯅ ꯏꯊꯛ ꯏꯄꯣꯝ ꯅꯥꯏꯅ ꯖꯒꯣꯏ ꯁꯥꯔꯤꯁꯦ꯫ ꯀꯌꯥꯗ ꯐꯖꯔꯤꯕꯅꯣ꯫ ꯑꯗꯨꯒ ꯃꯥꯏꯀꯩ ꯁꯣꯝꯗꯅ ꯍꯅꯧ ꯆꯥꯕ ꯁꯟꯂꯨꯞꯁꯤꯡꯅ ꯂꯥꯏꯖ ꯏꯁꯤꯡ ꯈꯧꯔꯥꯡꯗꯨꯅ ꯃꯃꯤꯠ ꯃꯅꯥ ꯊꯦꯀꯠꯇꯨꯅ ꯂꯣꯛꯅꯨꯡꯒꯤ ꯂꯥꯏꯖ ꯏꯔꯥꯎ ꯈꯨꯝꯕ ꯇꯥꯔꯤ꯫ ꯂꯣꯛꯅꯨꯡꯒꯤ ꯂꯥꯏꯖ ꯃꯍꯥꯛꯁꯨ ꯑꯩ ꯁꯣꯝꯗ ꯂꯩꯔꯤ ꯍꯥꯏꯕꯁꯦ ꯈꯪꯍꯟꯒꯦ ꯍꯥꯏꯕꯒꯤ ꯃꯇꯥꯒꯨꯝꯅ ꯏꯔꯥꯎꯈꯣꯟ ꯍꯧꯅ ꯍꯧꯅ ꯆꯦꯟꯊꯔꯛꯇꯨꯅ ꯁꯟꯂꯨꯞ ꯃꯌꯥꯝꯕꯨ ꯑꯔꯥꯝ ꯈꯧꯔꯥꯡꯕ ꯀꯣꯛꯍꯜꯂꯤꯕ꯫ ꯀꯌꯥꯗ ꯅꯨꯡꯁꯤꯅꯅ ꯂꯩꯃꯤꯟꯅꯔꯤꯕ꯫ ꯌꯦꯡꯕꯒꯤ ꯄꯦꯟꯕꯕꯨ ꯍꯦꯛ ꯅꯥꯏꯗꯦꯗ꯫ ꯗꯥ ꯄꯥꯔꯤ꯫ ꯍꯥꯎ꯫ ꯇꯥꯎꯅꯦ꯫ ꯑꯔꯥꯞꯄꯗ ꯇꯥꯔꯤꯕ ꯆꯤꯡꯅꯨꯡꯗ ꯈꯣꯡꯂꯤꯕ ꯍꯔꯤ ꯅꯨꯡꯅꯥꯡꯒꯤ ꯈꯣꯟꯖꯦꯜꯁꯦ ꯅꯨꯡꯁꯤꯗ꯭ꯔꯥ? ꯅꯨꯡꯁꯤ꯫ ꯑꯗꯣ ꯑꯁꯤꯒꯤ ꯎꯆꯥꯟ ꯄꯥꯝꯕꯤ ꯃꯈꯣꯡꯁꯤꯗ ꯉꯥꯏꯍꯥꯛꯇ ꯄꯣꯊꯥꯈꯤꯁꯤꯔꯥ? ꯉꯥꯏꯍꯥꯛ ꯄꯣꯊꯥꯈꯤꯁꯦ꯫ ꯑꯗꯨꯗꯤ ꯍꯧꯖꯤꯛ ꯑꯩꯈꯣꯏꯅꯤ ꯀꯃꯥꯏꯅ ꯇꯧꯗꯣꯏꯅꯣ? ꯅꯪꯁꯨ ꯅꯨꯄꯥꯅꯤ, ꯑꯥꯏꯗꯤꯌꯥ ꯑꯃꯇꯪꯗꯤ ꯄꯨꯊꯣꯔꯛꯎꯗꯅ꯫ ꯑꯥꯏꯗꯤꯌꯥ? ꯅꯪꯅ ꯑꯥꯏꯗꯤꯌꯥ ꯑꯃ ꯍꯥꯏꯔꯒ ꯑꯥꯏꯗꯤꯌꯥ ꯑꯃꯗꯤ ꯂꯩꯔꯦ꯫ ꯀꯔꯝꯕ ꯑꯥꯏꯗꯤꯌꯥꯅꯣ? ꯍꯥꯏꯔꯣꯁꯦ, ꯈꯟꯅꯁꯤꯔꯣ? ꯑꯗꯨꯗꯤ ꯑꯩꯈꯣꯏ ꯑꯅꯤꯅꯦ, ꯂꯣꯟꯅ ꯑꯔꯥꯞꯄ ꯃꯐꯝ ꯑꯃꯗ ꯆꯦꯟꯈ꯭ꯔꯁꯤ꯫ ꯑꯦ, ꯀꯗꯥꯏ ꯑꯔꯥꯞꯄꯗ? ꯑꯗꯨꯕꯨꯔꯣ? ꯃꯄꯥꯟꯂꯣꯝꯗ꯫ ꯑꯩꯈꯣꯏ ꯑꯅꯤꯅ ꯍꯥꯟꯅ ꯂꯩꯔꯝꯕ ꯍꯣꯁꯇꯦꯜꯗꯨꯗ꯫ ꯑꯗꯨꯗꯤ ꯑꯩꯈꯣꯏ ꯑꯅꯤꯗꯤ ꯄꯨꯟꯁꯤ ꯆꯨꯞꯄ ꯑꯗꯨꯗ ꯁꯨꯝ ꯂꯩꯕ ꯇꯥꯔꯦ꯫ ꯑꯦ, ꯀꯩꯒꯤ ꯂꯩꯗꯣꯏꯅꯣ? ꯃꯊꯪ ꯆꯍꯤꯗꯗꯤ ꯃꯁꯨ ꯅꯨꯄꯥ ꯑꯩ ꯃꯥꯟꯕ ꯑꯃ ꯐꯪꯉꯅꯤ꯫ ꯑꯁ, ꯑꯁ꯫ ꯑꯗꯨꯗꯒꯤ ꯌꯨꯝꯒꯤ ꯑꯍꯟꯈꯩꯅ ꯃꯁꯨ ꯅꯨꯄꯥ ꯑꯃ ꯍꯦꯛ ꯐꯪꯉꯦ ꯄꯥꯎ ꯇꯥꯕꯗ, ꯑꯩꯈꯣꯏ ꯑꯅꯤꯕꯨ ꯅꯨꯡꯁꯤꯔꯛꯇꯅ ꯏꯄꯥ ꯏꯆꯥ ꯑꯩꯈꯣꯏ ꯑꯍꯨꯝꯕꯨ ꯂꯧꯕ ꯂꯥꯛꯇꯣꯏꯅꯤꯅꯦ꯫ ꯅꯪꯒꯤ ꯑꯥꯏꯗꯤꯌꯥꯁꯤꯗꯤ ꯌꯥꯝꯅ ꯑꯋꯥꯡꯕ ꯑꯥꯏꯗꯤꯌꯥꯅꯤꯅꯦ, ꯍꯥ? ꯃꯇꯝꯁꯤꯁꯨ ꯄꯨꯡ 10 ꯇꯥꯁꯤꯜꯂꯛꯂꯤꯅꯦꯁꯦ꯫ ꯌꯨꯝꯁꯤꯗ ꯏꯄꯥ ꯏꯆꯥꯗ ꯂꯩ ꯍꯥꯏꯕꯁꯤ ꯈꯪꯂꯤꯕꯅꯦꯕ꯫ ꯊꯣꯔꯦ, ꯊꯣꯔꯦ, ꯊꯣꯔꯦ꯫ ꯑꯦ, ꯃꯁꯤꯅ ꯀꯅꯥꯅꯣ? ꯄꯥꯕꯨꯡ, ꯃꯍꯥꯛ ꯌꯨꯝꯁꯤꯒꯤ꯫ ꯄꯥꯕꯨꯡ, ꯅꯃꯧꯕꯨ ꯑꯃꯨꯛꯇ꯫ ꯄꯥꯔꯤ, ꯀꯔꯤꯅꯣ ꯅꯪꯅ ꯇꯧꯔꯤꯕꯁꯦ? ꯑꯩꯕꯨ ꯁꯤꯡꯅꯔꯤꯕ ꯍꯥꯏꯕꯗꯨ ꯍꯥ? ꯄꯥꯕꯨꯡ, ꯅꯆꯥꯅ ꯄꯥꯕꯨꯡꯗ ꯁꯤꯡꯅꯕ ꯅꯠꯆꯗꯦ꯫ ꯄꯥꯕꯨꯡ, ꯑꯩꯈꯣꯏ ꯑꯅꯤꯕꯨ ꯑꯃꯨꯛꯇ ꯅꯨꯡꯁꯤꯕꯤꯌꯨ꯫ ꯑꯩ ꯋꯥ ꯃꯈꯥ ꯇꯥꯒꯅꯨ꯫ ꯃꯇꯝ ꯑꯁꯤ ꯄꯪꯊꯦꯡ ꯊꯦꯡꯕꯗꯨ, ꯑꯩ ꯋꯥ ꯃꯈꯥ ꯇꯥꯒꯅꯨ꯫ ꯃꯇꯝ ꯑꯁꯦ ꯄꯪꯊꯦꯡ ꯊꯦꯡꯕꯁꯨ ꯅꯠꯇ꯭ꯔꯤ꯫ ꯅꯨꯄꯤ ꯃꯆꯥꯁꯦ ꯃꯌꯨꯝꯗ ꯌꯥꯝ ꯊꯨꯅ ꯊꯤꯟꯗꯣꯛꯀꯣ꯫ ꯆꯠꯂꯣ, ꯌꯥꯝ ꯊꯨꯅ ꯊꯤꯟꯗꯣꯛꯀꯣ꯫ ꯄꯥꯕꯨꯡ, ꯅꯃꯧ ꯅꯨꯄꯤꯕꯨ ꯑꯝꯇ ꯂꯧꯁꯤꯟꯕꯤꯌꯨ꯫ ꯄꯥꯕꯨꯡ, ꯃꯥꯁꯨ ꯃꯤꯅꯦ꯫ ꯅꯪꯒꯤ ꯃꯤꯠꯇ ꯃꯤ ꯑꯣꯏꯅ ꯎꯔꯕꯁꯨ ꯑꯩꯒꯤ ꯃꯤꯠꯁꯤꯗꯗꯤ ꯂꯝꯆꯠ ꯅꯥꯏꯗꯕꯤ ꯑꯣꯏꯅ ꯎꯏ꯫ ꯄꯥꯕꯨꯡ꯫ ꯑꯩ ꯅꯨꯄꯤ, ꯅꯪꯁꯨ ꯃꯁꯤꯃꯗꯤ ꯈꯪꯉꯨ꯫ ꯏꯆꯥ ꯅꯨꯄꯥ ꯄꯥꯔꯤꯁꯦ ꯃꯄꯥ ꯑꯩꯅꯅꯦ ꯈꯪꯅꯖꯕ ꯑꯃꯒ ꯍꯥꯏꯅ ꯁꯤꯡꯅꯗꯨꯅ ꯂꯨꯍꯣꯡꯕꯒꯤ ꯋꯥ ꯂꯣꯏꯔꯕꯅꯤ꯫ ꯃꯁꯤ ꯄꯨꯝꯅꯃꯛꯁꯦ ꯀꯥꯏꯅꯅꯕ ꯅꯪꯅ ꯈꯨꯅꯨ ꯃꯈꯣꯡꯗ ꯁꯝ ꯂꯧꯕꯒꯨꯝ ꯂꯧꯔꯦꯅꯦ ꯍꯥ? ꯂꯧꯔꯦꯕ? ꯄꯥꯕꯨꯡ, ꯋꯥꯔꯤꯗꯣ ꯃꯈꯥ ꯑꯃꯨꯛ ꯇꯥꯕꯤꯔꯛꯑꯅꯨ꯫ ꯅꯆꯥ ꯇꯥꯕ ꯉꯝꯖꯗ꯭ꯔꯦ, ꯄꯥꯕꯨꯡ꯫ ꯍꯥꯏ, ꯅꯪ ꯋꯥ ꯉꯥꯡꯒꯅꯨ꯫ ꯅꯪꯗꯤ ꯅꯨꯄꯤꯁꯤꯅ ꯊꯥꯛꯄ ꯋꯥꯍꯩꯒꯤ ꯂꯥꯡꯗ ꯊꯨꯔꯕ ꯎꯆꯤ ꯃꯆꯥꯒꯨꯝꯕꯅꯦ꯫ ꯑꯦ, ꯏꯕꯦꯝꯃ, ꯅꯪꯒꯤ ꯋꯥꯍꯩ, ꯁꯣꯔꯤ꯫ ꯏꯕꯦꯝꯃ, ꯅꯪꯒꯤ ꯋꯥꯍꯩꯅ ꯏꯆꯥ ꯅꯤꯄꯥꯁꯤꯕꯨ ꯂꯧꯅꯝ ꯇꯧꯗꯨꯅ ꯐꯥꯒꯦ ꯈꯟꯒꯅꯨ꯫ ꯑꯩꯁꯦ ꯐꯔꯕꯗꯤ ꯌꯥꯝꯅ ꯐꯕ꯫ ꯑꯩꯅ ꯁꯥꯎꯔꯛꯂꯕꯗꯤꯅꯦ, ꯑꯐꯕ ꯈꯛ ꯑꯣꯏꯔꯣꯏ꯫ ꯀꯗꯥꯏꯗꯒꯤꯅꯣꯁꯨ ꯈꯪꯗꯕꯤ, ꯀꯗꯥꯏꯗꯒꯤꯅꯣꯁꯨ ꯈꯪꯗꯕꯤ, ꯍꯧꯔꯛꯐꯝꯁꯨ ꯈꯪꯗꯕꯤ, ꯄꯨ ꯄꯥꯡ ꯁꯨꯅ ꯅꯥꯎꯌꯣꯛ ꯅꯥꯎꯀꯣꯟꯕꯤꯅꯤꯁꯨ ꯈꯪꯗꯕꯤ ꯅꯪꯅ ꯑꯩꯒꯤ ꯏꯃꯧ ꯑꯣꯏꯕꯗꯤ ꯅꯦꯚꯔ, ꯅꯦꯚꯔ! ꯌꯥꯝ ꯊꯨꯅ ꯆꯠꯈꯣ꯫ ꯁꯣꯔꯤ꯫ ꯌꯥꯝ ꯊꯨꯅ ꯆꯠꯈꯣ, ꯅꯁꯛꯇꯣ ꯌꯦꯡꯅꯤꯡꯗꯦ꯫ ꯑꯩꯅ ꯆꯠꯂꯣ ꯍꯥꯏꯔꯤꯉꯩꯁꯤꯗ ꯌꯥꯗ꯭ꯔꯕꯗꯤ ꯅꯪꯅ ꯍꯥꯏꯔꯤꯕꯁꯤ, ꯅꯪꯅ ꯄꯥꯝꯂꯤꯕꯁꯤ, ꯅꯉꯛꯁꯝꯗꯣ ꯄꯥꯏꯗꯨꯅ ꯂꯥꯛꯇꯨꯅ ꯏꯟꯕꯗꯨꯔꯣ ꯅꯍꯥꯛꯅ ꯄꯥꯝꯂꯤꯕꯁꯦ? ꯄꯥꯕꯨꯡ, ꯄꯥꯕꯨꯡ, ꯋꯥ ꯃꯈꯥ ꯇꯥꯕꯤꯔꯛꯂꯅꯨ꯫ ꯅꯆꯥ ꯇꯥꯕꯒꯤ ꯄꯥꯡꯒꯜ ꯂꯩꯁꯤꯜꯂꯛꯇ꯭ꯔꯦ, ꯄꯥꯕꯨꯡ꯫ ꯑꯩ ꯁꯣꯏꯗꯅ ꯆꯠꯀꯅꯤꯌꯦ, ꯄꯥꯕꯨꯡ꯫ ꯁꯅꯔꯦꯝꯕꯤ꯫ ꯐꯔꯦ, ꯐꯔꯦ꯫ ꯄꯥꯕꯨꯡ, ꯑꯩꯅ ꯆꯠꯂꯝꯗꯥꯏꯁꯤꯗ ꯋꯥꯍꯩ ꯈꯔꯗꯪ ꯍꯥꯏꯖꯔꯝꯒꯦ꯫ ꯋꯥꯔꯤꯁꯤꯡꯁꯤꯗꯗꯤ ꯂꯣꯏꯕ ꯐꯥꯎꯕ ꯇꯥꯕꯤꯈꯣ, ꯄꯥꯕꯨꯡ꯫ ꯐꯔꯦ, ꯐꯔꯦ꯫ ꯅꯪꯒꯤ ꯋꯥꯔꯤꯗꯣ ꯑꯩ ꯇꯥꯔꯒꯦ꯫ ꯑꯗꯨꯒ ꯅꯪꯒꯤ ꯋꯥꯔꯤꯗꯣ ꯍꯦꯛ ꯂꯣꯏꯕꯒ ꯅꯪ ꯌꯥꯝ ꯊꯨꯅ ꯃꯐꯝ ꯑꯁꯤ ꯊꯥꯗꯣꯛꯇꯨꯅ ꯆꯠꯈꯤꯗꯣꯏꯅꯤ꯫ ꯄꯥꯕꯨꯡ꯫ ꯑꯩ ꯁꯣꯏꯗꯅ ꯆꯠꯀꯅꯤ, ꯄꯥꯕꯨꯡ꯫ ꯑꯩꯅ ꯆꯠꯀꯗꯧꯔꯤꯕ ꯂꯝꯕꯤꯁꯦ ꯀꯗꯥꯏꯗꯅꯣ ꯍꯥꯏꯕ ꯑꯩ ꯈꯪꯗꯦ꯫ ꯑꯗꯨꯕꯨ ꯑꯩꯒꯤ ꯋꯥꯔꯤꯁꯤꯡꯁꯦ ꯂꯣꯏꯕ ꯐꯥꯎꯕꯗꯤ ꯇꯥꯕꯤꯌꯨ꯫ ꯄꯥꯕꯨꯡꯅ ꯍꯥꯏꯈꯤꯕ, ꯑꯩꯕꯨ ꯄꯨ ꯄꯥꯡ ꯁꯨꯗꯅ ꯅꯥꯎꯌꯣꯛ ꯅꯥꯎꯀꯣꯟꯕꯤ ꯑꯣꯏꯔꯝꯒꯅꯤ ꯍꯥꯏꯕꯗꯣ ꯑꯆꯨꯝꯕꯅꯦ꯫ ꯑꯩꯗꯤ ꯂꯥꯏꯕꯛ ꯌꯥꯝꯅ ꯊꯤꯕꯤꯅꯤ꯫ ꯑꯩꯒꯤ ꯕꯕꯥꯗꯣ ꯁꯦꯟꯇ꯭ꯔꯦꯜ ꯑꯥꯔꯃꯤ ꯑꯣꯐꯤꯁꯥꯔꯅꯤ꯫ ꯀꯥꯁꯃꯤꯔꯗ ꯀꯥꯞꯅꯕꯗ ꯂꯩꯈꯤꯗ꯭ꯔꯦ꯫ ꯀꯔꯤ? ꯁꯦꯟꯇ꯭ꯔꯦꯜ ꯑꯥꯔꯃꯤꯅꯤ ꯍꯥꯏꯕ? ꯑꯗꯨꯒ ꯀꯥꯁꯃꯤꯔꯗ ꯀꯥꯞꯅꯕꯗ ꯂꯩꯈꯤꯗ꯭ꯔꯦ ꯍꯥꯏꯕ? ꯕꯕꯥ ꯂꯩꯈꯤꯗ꯭ꯔꯕ ꯇꯨꯡꯗ ꯏꯃꯥꯅ ꯑꯩꯕꯨ ꯏꯍꯩ ꯏꯁꯤꯡ ꯇꯝꯅꯕ ꯃꯄꯥꯟꯗ ꯊꯥꯈꯤ꯫ ꯃꯗꯨꯗꯒꯤ ꯗꯥ ꯄꯥꯔꯤ ꯑꯩꯈꯣꯏ ꯑꯅꯤ ꯁꯛꯈꯪ ꯃꯥꯏꯈꯪꯅꯔꯛꯈꯤ꯫ ꯑꯩꯈꯣꯏ ꯑꯅꯤꯅ ꯑꯦꯛꯖꯥꯝ ꯂꯣꯏꯔꯒ ꯌꯨꯝꯗ ꯊꯣꯛꯂꯛꯄ ꯃꯇꯝꯗꯗꯤ ꯏꯃꯥꯅ ꯑꯩꯕꯨ ꯑꯇꯣꯞꯄ ꯅꯨꯄꯥ ꯑꯃꯗ ꯊꯥꯖꯅꯕ ꯊꯧꯔꯥꯡ ꯇꯧꯗꯨꯅ ꯂꯩꯔꯝꯂꯦ꯫ ꯄꯥꯎ ꯑꯁꯦ ꯇꯥꯕꯗꯒꯤ ꯗꯥ ꯄꯥꯔꯤ ꯑꯩꯈꯣꯏ ꯑꯅꯤ ꯏꯁꯥ ꯏꯁꯥ ꯌꯥꯅꯗꯨꯅ ꯂꯥꯛꯄꯅꯦ, ꯄꯥꯕꯨꯡ꯫ ꯅꯨꯄꯤ ꯃꯆꯥ, ꯑꯗꯨꯗꯤ ꯍꯥꯏꯌꯨ꯫ ꯑꯩꯒꯤ ꯊꯃꯣꯏꯗ ꯆꯤꯡꯅꯕ ꯑꯃ ꯂꯩꯔꯦ꯫ ꯂꯩꯈꯤꯗ꯭ꯔꯕ ꯕꯕꯥꯒꯤ ꯃꯤꯡꯅ ꯀꯔꯤ ꯀꯧꯏ? ꯑꯗꯨꯒ ꯏꯃꯥꯒꯤ ꯃꯤꯡꯅ ꯀꯔꯤ? ꯂꯩꯐꯝꯅ ꯀꯗꯥꯏꯗꯒꯤ? ꯄꯥꯕꯨꯡ, ꯑꯁꯦꯡꯕꯗꯣ ꯑꯩ ꯍꯥꯏꯖꯒꯦ꯫ ꯑꯩ ꯊꯪꯅꯕ ꯈꯨꯟꯗꯣꯟꯗꯒꯤꯅꯤ꯫ ꯕꯕꯥꯒꯤ ꯃꯤꯡꯅ ꯔꯥꯖꯦꯟ ꯀꯧꯏ꯫ ꯔꯥꯖꯦꯟ꯫ ꯑꯗꯨꯒ ꯏꯃꯥꯒꯤ ꯃꯤꯡꯅ ꯂꯩꯃꯍꯟ ꯀꯧꯏ, ꯄꯥꯕꯨꯡ꯫ ꯑꯣ, ꯑꯗꯨꯗꯤ ꯅꯪ ꯂꯩꯃꯍꯟꯒꯤ ꯃꯆꯥꯅꯨꯄꯤ ꯁꯅꯔꯦꯝꯕꯤ? ꯃꯥꯅꯦ, ꯄꯥꯕꯨꯡ꯫ ꯑꯩ ꯁꯅꯔꯦꯝꯕꯤꯅꯦ꯫ ꯂꯩꯃꯍꯟꯒꯤ ꯃꯆꯥꯅꯨꯄꯤ ꯁꯅꯔꯦꯝꯕꯤꯅꯦ ꯑꯩ꯫ ꯍꯧꯖꯤꯛꯇꯤ ꯋꯥꯔꯤꯁꯨ ꯂꯣꯏ꯫ ꯅꯆꯥ ꯑꯃꯨꯛ ꯆꯠꯆꯔꯨꯈꯤꯒꯦ, ꯄꯥꯕꯨꯡ꯫ ꯏꯀꯨꯒꯤ ꯏꯕꯦꯝꯃ ꯁꯅꯔꯦꯝꯕꯤ꯫ ꯏꯃꯥꯅ ꯑꯩꯕꯨ ꯂꯝꯍꯦꯟꯕꯤꯅꯤ ꯍꯥꯏꯗꯨꯅ ꯌꯨꯝꯗꯁꯨ ꯆꯪꯍꯜꯂꯔꯣꯏ꯫ ꯅꯈꯣꯏ ꯃꯌꯥꯝꯅ ꯎꯗꯅꯕ ꯀꯗꯥꯏꯗꯅꯣ ꯑꯃ ꯆꯠꯈ꯭ꯔꯒꯦ ꯑꯩ꯫ ꯏꯀꯨꯒꯤ ꯏꯕꯦꯝꯃ ꯁꯅꯔꯦꯝꯕꯤ, ꯉꯥꯏꯈꯣ꯫ ꯅꯪ ꯌꯨꯝ ꯑꯁꯤ ꯊꯥꯗꯣꯛꯇꯨꯅ ꯆꯠꯈꯤꯕ ꯌꯥꯔꯣꯏꯅꯦ꯫ ꯄꯥꯕꯨꯡ꯫ ꯃꯩꯇꯩ ꯑꯩꯈꯣꯏꯒꯤ ꯆꯠꯅꯕꯤꯗ ꯏꯆꯥꯅ ꯑꯩꯕꯨ ꯍꯦꯛ ꯎꯕꯗ ꯈꯨꯔꯨꯝꯈꯤ꯫ ꯃꯗꯨꯗ ꯑꯩꯅ ꯂꯩꯊꯣꯛꯈꯤ꯫ ꯂꯥꯎ, ꯏꯆꯥꯕꯨ ꯏꯃꯧ ꯑꯣꯏꯅ ꯂꯧꯁꯤꯜꯂꯕꯅꯤ꯫ ꯄꯥꯕꯨꯡ꯫ ꯑꯩꯈꯣꯏ ꯃꯁꯦꯜ ꯐꯥꯎꯗꯣꯛꯅꯍꯧꯗꯕꯗꯒꯤ ꯊꯣꯛꯈꯤꯕ ꯊꯧꯗꯣꯛ ꯉꯥꯛꯇꯅꯦ꯫ ꯏꯆꯥꯗ ꯄꯥꯕꯨꯡꯅ ꯇꯥꯕꯗ ꯇꯨ ꯆꯨꯡꯂꯕ ꯋꯥꯍꯩ ꯀꯌꯥ ꯍꯥꯏꯈ꯭ꯔꯦ꯫ ꯄꯥꯕꯨꯡꯕꯨ ꯑꯃꯨꯛꯇ ꯉꯥꯛꯎ꯫ ꯅꯃꯥꯅ ꯂꯨꯍꯣꯡꯅꯕ ꯁꯤꯜꯂꯤꯕ ꯅꯨꯄꯥ ꯑꯗꯨ ꯑꯇꯩ ꯀꯅꯥꯁꯨ ꯅꯠꯇꯦꯅꯦ꯫ ꯅꯪꯒꯤ ꯃꯥꯡꯗ ꯂꯦꯞꯂꯤꯕ ꯑꯩꯒꯤ ꯏꯆꯥꯅꯨꯄꯥ ꯄꯥꯔꯤꯒꯅꯤꯅꯦ꯫ ꯏꯄꯥꯒꯤ ꯏꯕꯨꯡꯉꯣ ꯄꯥꯔꯤ, ꯅꯪꯒꯤ ꯂꯨꯍꯣꯡꯅꯕ ꯁꯤꯜꯂꯤꯕ ꯅꯨꯄꯥꯗꯨꯁꯨ, ꯏꯄꯥꯒꯤ ꯏꯕꯨꯡꯉꯣ ꯄꯥꯔꯤ, ꯅꯪꯒꯤ ꯂꯨꯍꯣꯡꯅꯕ ꯁꯤꯜꯂꯤꯕ ꯅꯨꯄꯤꯗꯨꯁꯨ ꯀꯅꯥ ꯅꯠꯇꯦꯅꯦ꯫ ꯅꯪ ꯑꯩꯒꯤ ꯃꯥꯡꯗ ꯂꯦꯞꯂꯤꯕꯤ ꯁꯅꯔꯦꯝꯕꯤ ꯑꯁꯤꯅꯤꯅꯦ꯫ ꯄꯥꯕꯨꯡ꯫ ꯂꯣꯏꯗ꯭ꯔꯤ, ꯂꯣꯏꯗ꯭ꯔꯤ꯫ ꯋꯥꯠꯂꯤ꯫ ꯈꯨꯕꯥꯛ ꯈꯨꯏꯁꯤꯗꯤ꯫ ꯂꯣꯏꯔꯦ, ꯈꯨꯕꯥꯛ ꯈꯨꯏꯁꯤꯗꯤ ꯁꯨꯝ꯫ ꯍꯥꯏꯈꯤꯗꯣꯔꯤ ꯊꯥꯔꯛꯀꯗꯣꯔꯤ꯫ ꯍꯥꯏꯗꯣꯛꯏꯅꯣ, ꯍꯥꯏꯗꯣꯛꯏꯅꯣ, ꯍꯥꯏꯗꯣꯛꯏꯅꯣ꯫ ꯍꯧꯔꯁꯤ, ꯍꯧꯔꯁꯤ꯫ ꯂꯥꯁ ꯁꯤꯟ, ꯑꯌꯨꯛꯀꯤ ꯃꯇꯝ, ꯆꯥꯎꯕ ꯂꯦꯝꯕꯟ ꯄꯥꯎ ꯍꯥꯏꯗꯣꯛꯄ ꯂꯥꯛꯄ꯫ ꯑꯩꯒꯤ ꯏꯆꯥꯅꯨꯄꯤꯁꯦ ꯑꯣꯟꯊꯣꯛ ꯋꯥꯈꯜ ꯈꯦꯟꯈ꯭ꯔꯦꯗ꯫ ꯇꯥ ꯆꯥꯎꯕꯒꯤ ꯃꯃꯥꯡꯗ ꯑꯩꯁꯦ ꯆꯟꯁꯤ ꯁꯤꯔꯕꯅꯦꯕ꯫ ꯀꯔꯝꯕ ꯅꯨꯄꯥꯗꯅꯣ ꯃꯥꯅ ꯆꯦꯟꯈ꯭ꯔꯤꯁꯤꯕꯣ? ꯏꯃꯥꯒꯤ ꯏꯕꯦꯝꯃ, ꯃꯃꯥ ꯑꯩꯒꯤ ꯑꯋꯥꯕꯁꯦ ꯀꯔꯤꯃꯠꯇ ꯍꯦꯛ ꯈꯪꯕꯤꯗꯦꯗ꯫ ꯑꯩꯅꯗꯤ ꯇꯥ ꯆꯥꯎꯕꯗ ꯏꯆꯥꯅꯨꯄꯤꯗꯣ ꯌꯥꯅꯕ ꯊꯦꯝꯒꯦ, ꯁꯣꯏꯗꯅ ꯌꯥꯒꯅꯤ ꯍꯥꯏꯅ ꯍꯥꯏꯗꯣꯛꯈ꯭ꯔꯦ꯫ ꯀꯔꯤꯅꯣ ꯍꯧꯖꯤꯛ ꯑꯩꯅ ꯇꯧꯒꯗꯧꯔꯤꯕꯁꯤꯕꯣ? ꯏꯃꯥꯒꯤ ꯏꯕꯦꯝꯃ, ꯅꯪꯁꯦ ꯑꯣꯟꯊꯣꯛꯅ ꯋꯥꯈꯜ ꯇꯥꯗꯦꯗ꯫ ꯑꯦ, ꯀꯔꯤꯅꯣ ꯑꯁꯨꯛ ꯉꯟꯅ ꯇꯥ ꯆꯥꯎꯕꯅ ꯄꯨꯡꯖꯥꯠ ꯐꯩꯖꯣꯝ ꯁꯦꯠꯂꯒ ꯂꯥꯛꯏꯁꯤꯕꯣ? ꯏꯆꯥꯅꯨꯄꯤ ꯆꯦꯟꯈ꯭ꯔꯦꯅ ꯄꯥꯎ ꯇꯥꯕꯗꯒꯤ ꯁꯣꯏꯗꯅ ꯉꯥꯡꯕ ꯂꯥꯛꯄ ꯑꯣꯏꯔꯝꯒꯅꯤ꯫ ꯑꯩꯗꯤ ꯀꯔꯤ ꯍꯥꯏꯅ ꯈꯨꯝꯒꯅꯤ? ꯇꯥ ꯆꯥꯎꯕ, ꯑꯁꯨꯛ ꯉꯟꯅ ꯀꯔꯣꯝꯗ? ꯂꯩꯃꯍꯜ, ꯃꯩꯇꯩ ꯑꯩꯈꯣꯏꯒꯤ ꯆꯠꯅꯕꯤꯗ ꯑꯩ ꯑꯃꯨꯛꯇ ꯈꯨꯔꯨꯝꯖꯒꯦ꯫ ꯖꯣꯏ, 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 ꯖꯣꯏ꯫ ꯇꯥ ꯆꯥꯎꯕ, ꯀꯔꯤꯅꯣ ꯇꯧꯕꯤꯔꯤꯁꯤꯕꯣ? ꯇꯧꯍꯩꯗꯤꯌꯦ꯫ ꯇꯥ ꯆꯥꯎꯕ, ꯀꯩꯅꯣ ꯇꯧ꯫ ꯇꯥ ꯆꯥꯎꯕ, ꯀꯔꯤꯅꯣ ꯇꯧꯕꯤꯔꯤꯁꯤꯕꯣ? ꯇꯧꯍꯩꯗꯤꯌꯦ꯫ ꯃꯁꯤꯗꯤ ꯇꯧꯍꯩ ꯇꯧꯍꯩꯗꯕ ꯃꯩꯇꯩ ꯑꯩꯈꯣꯏꯒꯤ ꯆꯠꯅꯕꯤꯅꯤ꯫ ꯂꯩꯃꯍꯜ, ꯅꯪꯅ ꯅꯆꯥꯅꯨꯄꯤ ꯆꯦꯟꯈꯤꯕꯒꯤ ꯀꯞ ꯂꯥꯎꯕꯗꯨ ꯑꯩ ꯅꯈꯣꯏ ꯊꯣꯡꯒꯥꯟꯗꯒꯤ ꯇꯥꯏ꯫ ꯆꯦꯟꯈ꯭ꯔꯤꯕ ꯅꯆꯥꯅꯨꯄꯤꯗꯨ ꯑꯩꯈꯣꯏꯗ ꯂꯥꯛꯇꯨꯅ ꯂꯩꯍꯧꯔꯦ꯫ ꯍꯥ? ꯀꯔꯤꯅꯣ ꯍꯥꯏꯔꯤꯁꯤꯕꯣ? ꯑꯁꯦꯡꯕꯅꯤ, ꯅꯆꯥꯅꯨꯄꯤꯗꯨ ꯑꯩꯒꯤ ꯏꯆꯥꯅꯨꯄꯥ ꯄꯥꯔꯤꯅ ꯄꯨꯗꯨꯅ ꯂꯥꯛꯑꯦ꯫ ꯃꯗꯨꯒꯤ ꯄꯥꯎ ꯍꯟꯗꯣꯛꯄ ꯂꯥꯛꯏꯕꯅꯤ꯫ ꯑꯣꯟꯊꯣꯛꯅ ꯅꯨꯡꯉꯥꯏꯖꯔꯦꯗꯀꯣ, ꯇꯥ ꯆꯥꯎꯕ꯫ ꯃꯌꯥꯝ, ꯐꯤꯗꯥ ꯁꯣꯝꯗ ꯑꯝꯇ ꯂꯦꯡꯁꯤꯟꯕꯤꯌꯨ꯫ ꯌꯥꯔꯦ, ꯌꯥꯔꯦ꯫ ꯌꯥꯔꯦ, ꯌꯥꯔꯦ, ꯌꯥꯔꯦ꯫ ꯃꯗꯨꯒꯤ, ꯀꯩꯅꯣꯀꯣ, ꯃꯗꯨꯒꯤ ꯄꯥꯎ ꯍꯟꯗꯣꯛꯄ ꯂꯥꯛꯑꯝꯕꯅꯤ꯫ ꯑꯣꯟꯊꯣꯛꯅ ꯅꯨꯡꯉꯥꯏꯖꯔꯦꯗꯀꯣ, ꯇꯥ ꯆꯥꯎꯕ꯫ ꯃꯌꯥꯝ, ꯐꯤꯗꯥ ꯁꯣꯝꯗ ꯑꯃꯨꯛꯇ ꯂꯦꯡꯁꯤꯟꯕꯤꯌꯨ꯫ ꯍꯣꯏ, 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 ꯍꯣꯏ꯫ ꯏꯕꯦꯝꯃ, ꯆꯥ ꯅꯨꯡꯗꯣ ꯑꯃꯨꯛꯇ ꯂꯥꯡꯉꯨ꯫ ꯉꯥꯏꯈꯣ, ꯉꯥꯏꯈꯣ꯫ ꯆꯥꯒꯗꯣ ꯀꯣꯟꯅ ꯊꯛꯁꯤ꯫ ꯉꯔꯥꯡꯗꯤ ꯑꯩꯈꯣꯏ ꯃꯁꯦꯟ ꯄꯥꯎ ꯐꯥꯎꯗꯣꯛꯅꯍꯧꯗꯕꯗꯒꯤ ꯅꯆꯥꯅꯨꯄꯤꯗꯣ ꯑꯇꯣꯞꯄ ꯅꯨꯄꯤꯅꯦꯅ ꯀꯌꯥꯝ ꯊꯤꯅ ꯉꯥꯡꯂꯨꯔꯦ꯫ ꯑꯩꯁꯨ ꯀꯣꯟꯅ ꯅꯨꯡꯉꯥꯏꯔꯛꯇꯕꯁꯤ꯫ ꯑꯣ, ꯑꯩꯈꯣꯏ ꯃꯁꯦꯟ ꯄꯥꯎ ꯐꯥꯎꯅꯍꯧꯗꯕꯗꯒꯤꯅꯤ꯫ ꯊꯣꯏꯗꯣꯛꯅ ꯈꯟꯕꯤꯔꯨꯅꯨꯗ꯫ ꯍꯣꯏ, ꯍꯣꯏ, ꯍꯣꯏ꯫ ꯏꯕꯦꯝꯃ, ꯆꯥꯗꯣ ꯁꯣꯝꯗ, ꯁꯣꯝꯗ꯫ ꯍꯣꯏ, ꯌꯥꯔꯦ, ꯌꯥꯔꯦ, ꯌꯥꯔꯦ꯫ ꯌꯥꯔꯦ, ꯌꯥꯔꯦ꯫ ꯃꯌꯥꯝ ꯆꯥ ꯄꯥꯏꯁꯤ꯫ ꯍꯣꯏ, ꯍꯣꯏ, ꯍꯣꯏ꯫ ꯑꯗꯣ ꯆꯥꯁꯨ ꯊꯛꯏ꯫ ꯋꯥꯔꯤꯁꯤ ꯍꯦꯛꯇ ꯁꯝꯖꯤꯜꯂꯁꯤꯅꯦ꯫ ꯑꯊꯨꯕ ꯃꯇꯝꯗ ꯄꯥꯟꯖꯤ ꯑꯃꯗꯅꯦ ꯆꯠꯂꯒ ꯑꯐꯕ ꯅꯨꯃꯤꯠ ꯊꯥ ꯑꯃ ꯌꯦꯡꯉꯒ ꯂꯨꯍꯣꯡꯊꯣꯛꯂꯁꯤ ꯍꯥꯏꯔꯤꯕ꯫ ꯍꯣꯏ꯫ ꯌꯥꯔꯦ, ꯌꯥꯔꯦ, ꯇꯥ ꯆꯥꯎꯕ꯫ ꯇꯥ ꯆꯥꯎꯕꯅ ꯍꯥꯏꯕ ꯈꯨꯗꯤꯡꯃꯛ ꯑꯗꯨꯝ ꯌꯥꯖꯔꯦ꯫ ꯑꯗꯣ, ꯇꯥ ꯆꯥꯎꯕ, ꯑꯉꯥꯡꯗꯣ ꯈꯔ ꯉꯟꯅ ꯊꯤꯜꯂꯛꯑꯣ꯫ ꯍꯣꯏ, ꯐꯅꯤ꯫ ꯍꯣꯏ, ꯍꯣꯏ꯫ ꯑꯗꯨꯗꯤ ꯑꯩꯈꯣꯏ ꯑꯃꯨꯛ ꯆꯠꯆꯔꯒꯦ꯫ ꯋꯥꯔꯤ ꯃꯈꯥꯗꯤ ꯍꯣꯔꯦꯟ ꯃꯅꯦ ꯍꯣꯏꯗ ꯃꯔꯥꯏ ꯍꯥꯏꯖꯔꯛꯑꯁꯅꯤ꯫ ꯑꯗꯨꯗꯤ ꯇꯥꯗ, ꯑꯩꯈꯣꯏ ꯑꯃꯨꯛ ꯂꯦꯡꯊꯣꯛꯅꯕ ꯇꯧꯔꯁꯤꯔꯥ? ꯍꯣꯏ, ꯍꯣꯏ꯫ ꯆꯠꯁꯤ, ꯆꯠꯁꯤ꯫ ꯑꯗꯨꯗꯤ ꯏꯕꯦꯝꯃ, ꯑꯩꯈꯣꯏ ꯑꯃꯨꯛ ꯆꯠꯆꯔꯒꯦꯀꯣ, ꯏꯕꯦꯝꯃ꯫ ꯐꯅꯤ, ꯇꯥꯗ꯫ ꯇꯥ ꯆꯥꯎꯕ, ꯁꯣꯝꯗ ꯑꯃꯨꯛꯇ꯫ ꯇꯥꯗ, ꯃꯧꯒꯤ ꯃꯃꯥꯅ ꯀꯔꯤꯒꯨꯝꯕ ꯈꯔ ꯍꯥꯏꯅꯤꯡꯕ ꯃꯥꯜꯂꯦ꯫ ꯑꯗꯣ ꯇꯥꯗ ꯍꯣꯏ ꯒꯥꯔꯤꯗ ꯂꯦꯡꯈꯠꯄꯤꯔꯝꯃꯨ꯫ ꯍꯣꯏ, ꯍꯣꯏ, ꯍꯣꯏ꯫ ꯃꯧꯒꯤ ꯃꯃꯥꯁꯤꯅ ꯀꯩꯅꯣꯝꯃꯗꯤ ꯅꯉꯣꯟꯗ ꯍꯥꯏꯅꯤꯡꯕ ꯃꯥꯜꯂꯦ꯫ ꯑꯗꯣ ꯅꯪ ꯆꯪꯉꯣ, ꯆꯪꯉꯣ, ꯑꯩꯈꯣꯏ ꯒꯥꯔꯤ ꯃꯈꯣꯡꯗ ꯂꯩꯔꯝꯃꯒꯦꯀꯣ꯫ ꯍꯣꯏ, ꯍꯣꯏ, ꯇꯥꯗ꯫ ꯆꯪꯉꯣ, ꯆꯪꯉꯣ, ꯆꯪꯉꯣ꯫ ꯂꯩꯃꯍꯜ, ꯀꯔꯤ ꯍꯥꯏꯅꯈꯤꯁꯤꯒꯦ? ꯇꯥ ꯆꯥꯎꯕ, ꯑꯩꯈꯣꯏ ꯑꯅꯤꯒꯤ ꯋꯥꯔꯤꯗꯤ? ꯂꯩꯃꯍꯜ, ꯑꯩꯈꯣꯏ ꯑꯅꯤꯒꯤ ꯋꯥꯔꯤꯗꯤ ꯋꯥꯔꯤ ꯑꯣꯏꯍꯧꯔꯁꯅꯨ꯫ ꯍꯥ? ꯋꯥꯔꯤ ꯑꯣꯏꯔꯁꯅꯨ ꯍꯥꯏꯕ? ꯂꯣꯏꯔꯦ꯫